ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 39ꯁꯨꯕ ꯇꯥꯡꯀꯛ꯫ ꯆꯦꯟꯒꯅꯨ ꯍꯥꯏꯔꯒ! ꯆꯦꯟꯒꯅꯨ! ꯅꯈꯨꯠꯇ ꯄꯥꯏꯔꯤꯕ ꯈꯨꯠꯂꯥꯏ ꯑꯗꯨ ꯃꯈꯥꯗ ꯊꯝꯂꯕꯗꯤ ꯅꯈꯣꯏꯒꯤ ꯄꯨꯟꯁꯤ ꯑꯗꯨ ꯀꯟꯕꯤꯒꯦ꯫ ꯔꯥꯖꯦꯟ, ꯌꯥꯔꯤꯕ ꯃꯈꯩ ꯍꯤꯡꯅ ꯐꯥꯒꯗꯕꯅꯤꯀꯣ꯫ ꯐꯅꯤ, ꯁꯥꯔ꯫ ꯒꯥꯡꯃꯩ, ꯆꯠꯂꯣ꯫ ꯄꯨꯝꯅꯃꯛ ꯐꯥꯁꯤ꯫ ꯔꯥꯍꯨꯜ! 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 ꯍꯧꯒꯠꯂꯣ, ꯔꯥꯍꯨꯜ! ꯍꯧꯒꯠꯂꯣ, ꯔꯥꯍꯨꯜ! ꯁꯅꯥ꯫ ꯅꯣꯡꯃꯩ ꯑꯁꯦ ꯃꯔꯨ ꯅꯣꯡꯃꯩꯅ ꯄꯥꯜꯂꯦ꯫ ꯑꯩ ꯅꯣꯡꯃꯩꯅ ꯄꯥꯜꯂꯦ꯫ ꯊꯣꯏꯅꯨ, ꯁꯅꯥ, ꯁꯟꯇꯣꯁ, ꯑꯩꯕꯨ ꯗꯣꯛꯇꯔꯗ ꯈꯔ ꯊꯨꯅ ꯄꯨꯕꯤꯌꯨ꯫ ꯁꯟꯇꯣꯁ, ꯁꯟꯇꯣꯁ, ꯑꯩ ꯁꯤꯅꯤꯡꯗ꯭ꯔꯤ꯫ ꯑꯩ, ꯊꯣꯏꯅꯨ, ꯊꯣꯏꯅꯨ, ꯑꯩ ꯁꯤꯅꯤꯡꯗ꯭ꯔꯤꯌꯦ, ꯊꯣꯏꯅꯨ꯫ ꯑꯩꯕꯨ ꯍꯣꯁꯄꯤꯇꯥꯜꯗ ꯄꯨꯕꯤꯌꯨ꯫ ꯊꯣꯏꯅꯨ, ꯑꯩ ꯌꯨꯝ ꯑꯃ, ꯌꯨꯝ ꯑꯗꯨꯗ ꯊꯣꯏꯅꯨꯅ ꯑꯩꯅ ꯍꯜꯂꯛꯄ ꯉꯥꯏꯕ꯫ ꯑꯗꯨꯒ ꯑꯩꯅ, ꯊꯣꯏꯅꯨ, ꯑꯩꯒꯤ ꯃꯤꯡ ꯔꯥꯖ, ꯑꯦꯂꯥꯏꯁ ꯔꯥꯍꯨꯜ꯫ ꯍꯥꯏꯕꯗꯣ, ꯑꯩ ꯑꯩꯕꯨ ꯐꯪꯍꯟꯕꯤꯌꯨ꯫ ꯊꯣꯏꯅꯨ, ꯊꯣꯏꯅꯨ, ꯑꯩꯕꯨ ꯍꯣꯁꯄꯤꯇꯥꯜꯗ ꯄꯨꯕꯤꯌꯨ꯫ ꯑꯩ ꯁꯤꯅꯤꯡꯗ꯭ꯔꯦ, ꯊꯣꯏꯅꯨ꯫ ꯊꯣꯏꯅꯨ꯫ ꯔꯥꯍꯨꯜ, ꯍꯧꯒꯠꯂꯣ꯫ ꯔꯥꯍꯨꯜ, ꯊꯣꯏꯅꯨ, ꯍꯧꯒꯠꯂꯣ꯫ ꯊꯣꯏꯅꯨ, ꯊꯣꯏꯅꯨ꯫ ꯅꯨꯡꯁꯤ꯫ ꯔꯥꯍꯨꯜ, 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 ꯍꯧꯒꯠꯂꯣ꯫ ꯀꯅꯥꯗꯁꯨ ꯌꯦꯠꯂꯣꯏ, ꯀꯅꯥꯗꯁꯨ ꯍꯥꯏꯔꯣꯏ, ꯏꯗꯣꯝ ꯂꯥꯛꯄꯅꯤ, ꯏꯗꯣꯝ ꯍꯟꯒꯅꯤ, ꯏꯗꯣꯝ ꯂꯥꯛꯄꯅꯤ, ꯏꯗꯣꯝ ꯍꯟꯒꯅꯤ꯫ ꯊꯣꯏꯅꯨꯅ ꯂꯥꯟꯅ ꯈꯜꯂꯨꯔꯦ꯫ ꯀꯅꯥꯗꯁꯨ ꯌꯦꯠꯂꯣꯏ, ꯀꯔꯤꯒꯤꯗꯃꯛꯇ ꯅꯪꯅ ꯍꯟꯖꯤꯟ ꯍꯟꯖꯤꯟ ꯑꯩꯒꯤ ꯄꯨꯟꯁꯤꯕꯨ ꯀꯟꯕꯤꯔꯝꯂꯤꯅꯣ? ꯑꯩꯒꯤ ꯄꯨꯟꯁꯤꯕꯨ ꯀꯔꯤꯒꯤ ꯀꯟꯕꯤꯔꯝꯂꯤꯅꯣ? ꯏꯗꯣꯝ ꯂꯥꯛꯄꯅꯤ, ꯏꯗꯣꯝ ꯔꯥꯖ ꯑꯦꯂꯥꯏꯁ, ꯔꯥꯍꯨꯜ, ꯍꯥꯏꯔꯨꯅꯨ꯫ ꯀꯅꯥꯗꯁꯨ ꯌꯦꯠꯂꯣꯏ, ꯀꯅꯥꯗꯁꯨ ꯍꯥꯏꯔꯣꯏ, ꯏꯗꯣꯝ ꯂꯥꯛꯄꯅꯤ, ꯔꯥꯍꯨꯜ, ꯍꯧꯒꯠꯂꯣ ꯁꯦ꯫ ꯔꯥꯍꯨꯜ, ꯏꯗꯣꯝ ꯂꯥꯛꯄꯅꯤ, ꯏꯇꯥꯎ, ꯏꯇꯥꯎ ꯔꯥꯍꯨꯜ, ꯔꯥꯍꯨꯜ, ꯍꯧꯒꯠꯂꯣ ꯁꯦ꯫ ꯅꯪꯒꯤ ꯅꯨꯡꯁꯤꯕꯕꯨ ꯊꯣꯏꯅꯨꯅ ꯃꯁꯛ ꯈꯪꯂꯦ꯫ ꯁꯦ, ꯍꯧꯒꯠꯂꯣ꯫ ꯅꯪꯒꯤ ꯅꯨꯡꯁꯤꯕꯕꯨ ꯊꯣꯏꯅꯨꯅ ꯃꯁꯛ ꯈꯪꯂꯦ ꯍꯥꯏꯕ꯫ ꯍꯧꯒꯠꯂꯣ꯫ ꯁꯦ, ꯀꯔꯤꯒꯤꯅꯣ? ꯀꯔꯤꯒꯤꯅꯣ ꯅꯪꯅ, ꯀꯔꯤꯒꯤꯅꯣ ꯅꯪꯅ ꯋꯥ ꯉꯥꯡꯗ꯭ꯔꯤꯕ? ꯍꯥ? ꯅꯪ ꯌꯥꯝꯅ ꯆꯒꯠꯅꯕꯗꯥꯏꯅꯦ? ꯁꯦ, ꯍꯧꯒꯠꯂꯣ꯫ ꯁꯦ, ꯔꯥꯍꯨꯜ! ꯔꯥꯍꯨꯜ! ꯍꯦ! ꯔꯥꯍꯨꯜ! ꯍꯧꯒꯠꯂꯣ! ꯔꯥꯍꯨꯜ! ꯁꯦ! ꯔꯥꯍꯨꯜ! ꯁꯦ! ꯁꯦ! ꯍꯧꯒꯠꯂꯣ! ꯍꯧꯒꯠꯂꯣ! ꯁꯦ! ꯀꯔꯤꯒꯤ ꯑꯗꯨꯛ ꯌꯥꯝꯅ ꯅꯪꯅ ꯅꯔꯤꯟ ꯌꯥꯎꯗ꯭ꯔꯤꯕꯅꯣ? ꯍꯥ? ꯀꯔꯤꯒꯤ ꯅꯪꯅ ꯑꯗꯨꯛ ꯌꯥꯝꯅ ꯅꯔꯤꯟ ꯌꯥꯎꯗ꯭ꯔꯤ? ꯍꯧꯒꯠꯂꯣ! ꯍꯧꯒꯠꯂꯣ! ꯅꯪꯒꯤ ꯊꯕꯛ ꯌꯥꯝꯅ ꯋꯥꯠꯂꯤ, ꯔꯥꯍꯨꯜ꯫ ꯍꯧꯒꯠꯂꯣ! ꯁꯦ! ꯍꯧꯒꯠꯂꯣ, ꯔꯥꯍꯨꯜ! ꯗꯥ ꯁꯟꯇꯣꯁ, ꯍꯧꯒꯠꯂꯔꯣꯏ꯫ ꯑꯩꯈꯣꯏ ꯃꯌꯥꯝ ꯄꯨꯝꯅꯃꯛꯀꯤ ꯃꯐꯝꯗ ꯔꯥꯍꯨꯜꯅ ꯄꯥꯎꯈꯣꯡ ꯌꯥꯝꯅ ꯆꯜꯂꯝꯃꯤ꯫ ꯃꯍꯥꯛꯀꯤ ꯄꯥꯎꯈꯣꯡꯁꯤꯡ ꯑꯁꯦ ꯐꯣꯡꯕ ꯉꯝꯂꯔꯣꯏ꯫ ꯃꯁꯤꯗ ꯊꯣꯛꯍꯟꯒꯗꯕꯒꯤ ꯃꯍꯥꯛꯅ ꯁꯤꯜꯂꯝꯕꯅꯤ꯫ ꯑꯃꯠꯇꯁꯨ ꯅꯠꯇꯅ ꯑꯩꯒ ꯁꯅꯥꯒ ꯄꯨꯟꯁꯤꯁꯦ ꯃꯍꯥꯛꯅ ꯀꯟꯕꯤꯔꯝꯕꯅꯤ꯫ ꯑꯩꯒꯤ ꯄꯨꯟꯁꯤꯗ ꯅꯪꯅ ꯂꯥꯛꯄꯤꯔꯝꯕ, ꯑꯩꯅ ꯀꯌꯥꯗ ꯂꯥꯏꯕꯛ ꯊꯤꯈ꯭ꯔꯕ꯫ ꯏꯆꯜ ꯑꯁꯤꯅ ꯅꯪꯅ ꯑꯩꯉꯣꯟꯗ ꯅꯨꯡꯁꯤ ꯍꯥꯏꯕꯗꯣ, ꯑꯩꯅꯁꯨ ꯅꯪꯕꯨ ꯅꯨꯡꯁꯤ ꯍꯥꯏꯕ ꯋꯥꯍꯩ ꯑꯃꯨꯛꯇ ꯐꯥꯎꯕ ꯈꯨꯝꯕ ꯅꯪꯈꯤꯗꯦ꯫ ꯔꯥꯍꯨꯜ, ꯍꯧꯒꯠꯂꯣ꯫ ꯊꯣꯏꯅꯨꯅ ꯔꯥꯍꯨꯜꯕꯨꯁꯨ ꯅꯨꯡꯁꯤꯌꯦ꯫ ꯊꯣꯏꯅꯨꯅ ꯔꯥꯍꯨꯜꯕꯨꯁꯨ ꯅꯨꯡꯁꯤꯌꯦ꯫ ꯁꯦ, ꯔꯥꯍꯨꯜ, ꯍꯧꯒꯠꯂꯣ꯫ ꯑꯩꯅ ꯅꯨꯡꯁꯤ ꯍꯥꯏꯕꯁꯦ ꯅꯪ ꯑꯃꯨꯛꯇ ꯇꯥꯈꯣ ꯀꯩꯗꯧꯕꯒꯦ, ꯔꯥꯍꯨꯜ? ꯊꯣꯏꯅꯨ, ꯇꯥꯔꯔꯣꯏ꯫ ꯃꯔꯥꯏꯕꯛ ꯌꯥꯝꯅ ꯊꯤꯕꯅꯤ꯫ ꯑꯩꯒꯤ ꯏꯇꯥꯎ ꯔꯥꯍꯨꯜꯁꯦ ꯌꯥꯝꯅ ꯋꯥꯖꯔꯕꯅꯤ꯫ ꯃꯍꯥꯛꯀꯤ ꯄꯨꯟꯁꯤꯗꯤꯅꯦ, ꯅꯨꯡꯉꯥꯏꯕ ꯃꯆꯦꯠ ꯑꯃꯠꯇ ꯌꯥꯎꯗꯕꯅꯤ꯫ ꯑꯋꯥꯕ ꯉꯥꯛꯇꯅꯤ꯫ ꯑꯗꯨꯕꯨ ꯉꯁꯤꯗꯤ ꯃꯍꯥꯛ ꯑꯋꯥꯕ ꯄꯨꯝꯅꯃꯛ ꯀꯣꯛꯇꯨꯅ ꯆꯠꯈ꯭ꯔꯦ꯫ ꯀꯩꯅꯣ ꯍꯥꯏꯔꯤꯁꯤꯕꯨ, ꯗꯥ ꯁꯟꯇꯣꯁ? ꯃꯥꯒꯤ ꯀꯔꯤ ꯄꯨꯟꯁꯤ ꯋꯥꯔꯤ ꯂꯩꯒꯦ? ꯑꯩ ꯅꯣꯡꯃ ꯁꯣꯏꯗꯅ ꯍꯥꯏꯒꯦ꯫ ꯑꯩꯁꯨ ꯉꯁꯤꯇ ꯅꯤꯡꯁꯤꯡꯂꯦ꯫ ꯀꯔꯤꯒꯤꯗꯃꯛꯇ ꯃꯍꯥꯛꯅ ꯃꯍꯥꯛꯀꯤ ꯄꯨꯟꯁꯤ ꯋꯥꯔꯤꯕꯨ ꯑꯩꯉꯣꯟꯗ ꯇꯠꯇꯅ ꯂꯤꯔꯝꯕ? ꯑꯃꯔꯣꯝꯗ ꯆꯤꯡꯒꯣꯜ ꯑꯗꯨꯗ ꯃꯈꯣꯏ ꯄꯨꯊꯔꯛꯈꯤ꯫ ꯍꯩ, ꯆꯠꯂꯨ, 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 ꯆꯠꯂꯨ꯫ ꯅꯊ꯭ꯋꯥꯏꯁꯤꯡ ꯑꯗꯨ ꯃꯥꯡꯒꯗꯕꯅꯤ꯫ ꯅꯈꯣꯡꯗ ꯅꯈꯨꯠꯇ ꯄꯥꯜꯂꯤꯗꯣ ꯅꯔꯥꯏꯕꯛ ꯐꯔꯕꯅꯤ꯫ ꯅꯈꯣꯏꯗꯤ ꯍꯤꯡꯍꯟꯕꯅ ꯐꯠꯇ꯭ꯔꯕꯅꯤ꯫ ꯍꯦꯛꯇꯃꯛ ꯍꯥꯠꯇꯣꯛꯑꯒ ꯐꯒꯗꯕꯅꯤ꯫ ꯁꯥꯔ, ꯌꯥꯔꯗꯤ ꯁꯥꯔ, ꯃꯈꯣꯏꯁꯦ ꯄꯔꯦꯡ ꯂꯦꯞꯍꯜꯂꯒ ꯀꯥꯞꯄꯅ ꯐꯔꯣꯏꯗ꯭ꯔꯥ ꯁꯥꯔ? ꯉꯝꯃꯦ꯫ ꯃꯈꯣꯏꯅ ꯏꯟꯁꯄꯦꯛꯇꯔ ꯇꯌꯥꯏꯒꯤ ꯏꯚꯤꯗꯦꯟꯁꯅꯤ꯫ ꯁꯥꯔ, ꯑꯗꯨꯕꯨꯗꯤ ꯈꯪꯉꯤ ꯁꯥꯔ꯫ ꯃꯈꯣꯏꯅ ꯇꯧꯕꯗꯨꯒꯤ ꯍꯥꯏꯔꯗꯤ ꯁꯥꯔ, ꯃꯈꯣꯏꯁꯤꯁꯨ ꯍꯥꯠꯄꯅꯗꯤ ꯐꯕꯅꯤ ꯁꯥꯔ꯫ ꯉꯥꯏꯈꯣ ꯒꯥꯡꯃꯩ꯫ ꯁꯥꯔ, ꯁꯥꯔ, ꯅꯣꯡꯃꯩꯗꯗꯤ ꯀꯥꯞꯄꯤꯔꯛꯀꯅꯨ ꯁꯥꯔ꯫ ꯀꯤꯁꯨ ꯀꯤꯔꯤꯅꯦ꯫ ꯆꯠꯂꯨ, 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 ꯆꯠꯂꯨꯅꯦ, ꯆꯠꯂꯨꯅꯦ, ꯆꯠꯂꯨ, ꯆꯠꯂꯨ꯫ ꯁꯥꯔ, ꯁꯥꯔ, ꯁꯥꯔ꯫ ꯁꯟꯇꯣꯁ, ꯔꯥꯍꯨꯜꯁꯤ ꯀꯩꯗꯧꯔꯦ? ꯁꯥꯔ, ꯁꯅꯥ ꯑꯃꯗꯤ ꯊꯣꯏꯅꯨꯒꯤ ꯄꯨꯟꯁꯤ ꯀꯟꯅꯅꯕ ꯍꯣꯠꯅꯕꯗ ꯃꯁꯤꯒꯤ ꯅꯨꯄꯥꯁꯤꯅ ꯃꯍꯥꯛꯅ ꯅꯣꯡꯃꯩꯅ ꯀꯥꯞꯄꯗꯒꯤ ꯑꯩꯒꯤ ꯏꯇꯥꯎꯒꯤ ꯄꯨꯟꯁꯤ ꯃꯥꯡꯈ꯭ꯔꯦ꯫ ꯅꯪ, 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 ꯁꯥꯔ, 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 ꯁꯥꯔ꯫ ꯉꯥꯏꯈꯣ, ꯉꯥꯏꯈꯣ, ꯁꯟꯇꯣꯁ, ꯑꯝꯇ ꯉꯥꯏꯈꯣ꯫ ꯃꯗꯨꯒꯤ ꯊꯕꯛꯇꯣ ꯀꯁꯇꯗꯤꯗ ꯑꯗꯨꯝ ꯇꯧꯒꯗꯕ ꯂꯩꯔꯦ꯫ ꯉꯥꯏꯈꯣ, ꯉꯥꯏꯈꯣ, ꯔꯥꯍꯨꯜꯁꯦ ꯑꯝꯇ ꯌꯦꯡꯒꯦ꯫ ꯁꯤꯗꯤ ꯃꯤꯍꯨꯜ ꯂꯩꯔꯤꯅ꯫ ꯁꯥꯔ, ꯑꯁꯦꯡꯕꯔꯥ ꯍꯥꯏꯁꯤꯕꯨ, ꯁꯥꯔ? ꯃꯤꯍꯨꯜ ꯂꯩꯔꯤ꯫ ꯃꯐꯝ ꯑꯁꯤꯗ ꯃꯍꯥꯛꯄꯨ ꯑꯩꯈꯣꯏꯅ ꯀꯨꯏꯅ ꯄꯟꯊꯔꯕꯗꯤ ꯈꯨꯗꯣꯡꯊꯤꯕ ꯅꯪꯒꯅꯤ꯫ ꯔꯥꯖꯦꯟ꯫ ꯁꯥꯔ, ꯑꯁꯣꯛꯄꯁꯦ ꯈꯔ ꯊꯨꯅ ꯍꯣꯁꯄꯤꯇꯥꯜꯗ ꯄꯨꯅꯕ ꯍꯣꯠꯅꯁꯤ꯫ ꯀꯔꯤꯒꯨꯝꯕ ꯃꯍꯥꯛꯀꯤ ꯃꯔꯥꯏꯕꯛ ꯂꯩꯔꯕꯗꯤ ꯍꯤꯡꯕꯁꯨ ꯌꯥꯏ꯫ ꯀꯝ ꯑꯣꯟ, ꯀ꯭ꯋꯤꯛ, ꯀ꯭ꯋꯤꯛ꯫ ꯗꯥꯃꯩ, ꯒꯥꯔꯤꯗꯣ ꯃꯅꯤꯡ ꯍꯟꯖꯜꯂꯣ꯫ ꯐꯒꯅꯤ, ꯁꯥꯔ꯫ ꯂꯥꯛꯑꯣ꯫ ꯁꯦ, ꯃꯁꯥꯁꯦ ꯑꯝꯇ ꯄꯥꯏꯌꯨꯁꯦ꯫ ꯑꯝꯇ ꯊꯥꯡꯁꯤꯁꯦ꯫ ꯁꯦ, ꯂꯥꯛꯑꯣ꯫ ꯁꯦ꯫ ꯁꯤꯗ ꯂꯩꯔꯤꯕ ꯀꯥꯡꯕꯨꯁꯤꯅ ꯑꯩꯒ ꯒꯥꯡꯃꯩꯒ ꯇꯧꯔꯒ ꯒꯥꯔꯤꯁꯤꯗ ꯍꯥꯞꯄꯒ ꯄꯨꯔꯛꯀꯦ꯫ ꯑꯗꯨꯒ ꯃꯈꯣꯏꯕꯨ ꯀꯁꯇꯗꯤꯗ ꯊꯝꯂꯝꯃꯒ ꯑꯩ ꯍꯣꯁꯄꯤꯇꯥꯜꯗ ꯂꯥꯛꯀꯦ꯫ ꯐꯅꯤ, ꯁꯥꯔ꯫ ꯑꯩꯈꯣꯏ ꯍꯣꯁꯄꯤꯇꯥꯜꯗ ꯄꯨꯖꯔꯝꯃꯒꯦ, ꯁꯥꯔ꯫ ꯆꯠꯂꯣ, ꯈꯔ ꯊꯨꯔꯣ, ꯈꯔ ꯊꯨꯔꯣ꯫ ꯐꯅꯤ, ꯁꯥꯔ꯫ ꯔꯥꯍꯨꯜ, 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 ꯔꯥꯍꯨꯜ꯫ ꯁꯦ, ꯅꯃꯤꯠ ꯄꯥꯡꯉꯨ ꯁꯦ꯫ ꯔꯥꯍꯨꯜ, ꯁꯦ꯫ ꯗꯥ ꯁꯟꯇꯣꯁ, ꯃꯤꯍꯨꯜ ꯂꯩꯔꯤ ꯍꯥꯏꯁꯤꯕꯨ ꯑꯁꯦꯡꯕꯒꯤꯔꯣ? ꯊꯣꯏꯅꯨ, ꯉꯛꯁꯝꯁꯤꯗ ꯄꯥꯏꯕꯗ ꯃꯤꯍꯨꯟ ꯈꯔ ꯐꯪꯂꯤ꯫ ꯑꯗꯨꯗꯤ ꯈꯔ ꯊꯨꯅ ꯆꯠꯁꯦ꯫ ꯑꯁꯨꯝꯅ ꯔꯥꯍꯨꯜ ꯍꯣꯁꯄꯤꯇꯥꯜꯗ ꯄꯨꯈꯤꯔꯝꯃꯤ ꯑꯃꯗꯤ ꯏꯃꯥꯔꯖꯦꯟꯁꯤ ꯋꯥꯔꯗꯇ ꯃꯍꯥꯛ ꯏꯟꯁꯤꯟꯈꯤ꯫ ꯑꯃꯔꯣꯝꯗ SI ꯔꯥꯖꯦꯟꯗ ꯏꯟꯁꯄꯦꯛꯇꯔ ꯇꯌꯥꯏꯅ ꯀꯣꯜ ꯇꯧꯔꯛꯈꯤ꯫ ꯁꯥꯔ꯫ ꯔꯥꯖꯦꯟ, ꯀꯔꯤ ꯀꯔꯤ ꯄꯥꯎ ꯂꯩꯔꯦ? ꯃꯇꯝ ꯑꯁꯤ ꯆꯣꯟꯊꯈ꯭ꯔꯕꯗꯤ ꯑꯐꯕ ꯑꯣꯏꯒꯅꯤ ꯍꯥꯏꯕ ꯊꯥꯖꯗ꯭ꯔꯦ꯫ ꯁꯥꯔ, ꯀꯔꯤꯝꯇ ꯋꯥꯕꯤꯔꯨꯔꯒꯅꯨ, ꯁꯥꯔ꯫ ꯍꯧꯖꯤꯛꯇꯤ ꯃꯤꯔꯣꯠ ꯃꯤꯆꯦꯟꯁꯤꯡꯗꯣ ꯑꯩꯈꯣꯏꯒꯤ ꯈꯨꯠꯇ ꯂꯩꯔꯦ, ꯁꯥꯔ꯫ ꯀꯔꯤ? ꯀꯅꯥ ꯀꯅꯥ? ꯁꯥꯔ, ꯃꯈꯣꯏ ꯍꯧꯖꯤꯛ ꯍꯧꯖꯤꯛ ꯀꯁꯇꯗꯤꯗ ꯂꯣꯏꯅ ꯂꯩꯔꯦ꯫ ꯑꯗꯨꯕꯨ ꯁꯥꯔ, ꯑꯊꯨꯕ ꯃꯇꯝꯗ ꯏꯟꯇꯔꯣꯒꯦꯁꯟ ꯆꯠꯊꯒꯗꯕꯗꯨ ꯑꯩꯈꯣꯏꯒꯤ ꯀꯣꯟꯁꯇꯦꯕꯜ ꯔꯥꯍꯨꯜ ꯅꯣꯡꯃꯩꯅ ꯄꯥꯟꯕꯗꯒꯤ, ꯁꯥꯔ, ꯍꯣꯁꯄꯤꯇꯥꯜꯗ ꯄꯨꯗꯨꯅ ꯂꯥꯛꯏ, ꯁꯥꯔ꯫ ꯀꯔꯤ? ꯃꯇꯧ ꯀꯔꯝꯅ? ꯁꯥꯔ, ꯉꯁꯤ ꯅꯨꯃꯤꯗꯥꯡꯋꯥꯏꯔꯝ ꯔꯥꯍꯨꯜ ꯑꯃꯗꯤ ꯁꯟꯇꯣꯁ, ꯂꯣꯏꯅꯅ ꯁꯅꯥ ꯑꯃꯗꯤ ꯊꯣꯏꯕꯤ, ꯃꯈꯣꯏ ꯃꯔꯤ ꯁꯤꯡꯖꯨ ꯆꯥꯔꯤꯉꯩꯗ ꯃꯁꯛ ꯈꯪꯗꯕ ꯃꯤꯑꯣꯏꯁꯤꯡ ꯑꯁꯤꯅ ꯃꯈꯣꯏꯕꯨ ꯀꯤꯗꯅꯦꯞ ꯇꯧꯗꯨꯅ ꯄꯨꯈꯤ꯫ ꯍꯥꯏꯔꯤꯕ ꯁꯛꯈꯪꯗꯕꯁꯤꯡ ꯑꯗꯨꯁꯨ CID inspector ꯄꯥꯏꯈꯣꯝꯕꯅ ꯈꯣꯡꯒꯨꯜ ꯂꯤꯗꯨꯅ ꯂꯥꯛꯈꯤ ꯑꯃꯗꯤ ꯑꯩꯈꯣꯏꯒꯤ ꯁ꯭ꯇꯦꯁꯟꯗ ꯆꯪꯂꯛꯈꯤ꯫ ꯑꯗꯨꯕꯨ ꯁꯥꯔ ꯄꯥꯏꯈꯣꯝꯕꯅ ꯈꯣꯡꯒꯨꯜ ꯂꯤꯔꯛꯂꯤꯕꯗꯨꯗꯤ ꯊꯣꯏꯅꯨ ꯑꯃꯗꯤ ꯁꯅꯥꯕꯨ ꯐꯥꯅꯅꯕꯒꯤꯗꯃꯛ ꯃꯈꯣꯏ ꯊꯣꯔꯛꯄ ꯑꯣꯏꯔꯝꯈꯤ꯫ ꯃꯁꯤꯗꯒꯤ ꯃꯈꯣꯏꯒꯤ ꯂꯣꯀꯦꯁꯟ ꯑꯗꯨ ꯀꯣꯏꯏꯟ ꯏꯟꯅꯗꯨꯅ, ꯁꯥꯔ, ꯁꯅꯥ ꯑꯃꯗꯤ ꯊꯣꯏꯅꯨꯕꯨ ꯀꯟꯅꯕ ꯍꯣꯠꯅꯈꯤ꯫ ꯑꯩꯈꯣꯏꯅ ꯌꯧꯁꯤꯟꯕ ꯅꯪꯗ꯭ꯔꯤꯉꯩꯗ ꯔꯥꯍꯨꯜꯕꯨ ꯃꯈꯣꯏꯅ ꯅꯣꯡꯃꯩꯅ ꯀꯥꯞꯈꯤ, ꯁꯥꯔ꯫ ꯔꯥꯖꯦꯟ, ꯑꯗꯨꯗꯤ ꯔꯥꯍꯨꯜꯒꯤ ꯐꯤꯕꯝꯗꯤ ꯀꯔꯤ ꯇꯧꯔꯒꯦ? ꯁꯥꯔ, ꯍꯧꯖꯤꯛꯁꯦ ꯍꯥꯏꯕ ꯉꯝꯗ꯭ꯔꯤ꯫ ꯅꯣꯡꯃꯩ ꯃꯔꯨ ꯑꯍꯨꯝ ꯄꯥꯜꯂꯤ, ꯁꯥꯔ꯫ ꯍꯤꯡꯒꯅꯤ ꯍꯥꯏꯕ ꯊꯥꯖꯕ ꯂꯩꯇꯦ꯫ ꯑꯗꯨꯕꯨ, ꯁꯥꯔ, ꯍꯣꯁꯄꯤꯇꯥꯜꯗ ꯄꯨꯁꯟꯈ꯭ꯔꯦ, ꯁꯥꯔ꯫ ꯐꯔꯦ꯫ ꯇꯥꯏꯕꯪ ꯃꯄꯨꯅ ꯃꯍꯥꯛꯄꯨ ꯀꯟꯕꯤꯕ ꯑꯣꯏꯔꯁꯅꯨ꯫ ꯑꯩ ꯍꯣꯔꯦꯟ ꯑꯊꯦꯡꯕꯗ ꯄꯥꯎ ꯁꯣꯏꯗꯅ ꯂꯧꯔꯒꯦ꯫ ꯑꯗꯨꯒ ꯐꯥꯔꯤꯕꯁꯤꯡꯗꯣ ꯃꯈꯣꯏ ꯀꯅꯥꯅꯣ, ꯀꯔꯤꯒꯤꯗꯃꯛ ꯇꯧꯔꯤꯕꯅꯣ, ꯑꯁꯦꯡꯕ ꯆꯞ ꯆꯥꯕ ꯁꯥꯈꯤꯗꯣ ꯄꯨꯊꯣꯛꯅꯕ ꯍꯣꯠꯅꯧ꯫ ꯁꯥꯔ, ꯃꯗꯨꯒꯤꯗꯃꯛꯇ ꯀꯔꯤꯝꯇ ꯋꯥꯕꯤꯔꯨꯅꯨ, ꯁꯥꯔ꯫ ꯍꯧꯖꯤꯛ ꯑꯩꯈꯣꯏꯒꯤ ꯈꯨꯠꯇ ꯂꯩꯔꯕꯅꯤꯅ ꯁꯥꯔꯕꯨ ꯖꯦꯜꯗꯒꯤ ꯂꯧꯊꯣꯛꯄ ꯍꯥꯏꯕꯁꯦ 100%ꯅꯤ, ꯁꯥꯔ꯫ Thank you, Rajen. ꯑꯗꯨꯗꯤ ꯍꯣꯔꯦꯟ ꯄꯥꯎ ꯑꯃꯨꯛ ꯐꯥꯎꯅꯔꯁꯤ꯫ ꯌꯥꯔꯤꯕ ꯃꯈꯩ ꯔꯥꯍꯨꯜꯒꯤ ꯑꯋꯥꯠ ꯑꯄꯥ ꯂꯩꯇꯅꯕ ꯍꯣꯠꯅꯧ꯫ ꯐꯒꯅꯤ, ꯁꯥꯔ꯫ ꯑꯁꯨꯝꯅ ꯍꯣꯁꯄꯤꯇꯥꯜ ꯑꯗꯨꯗ ꯀꯣꯏꯆꯦꯟ ꯆꯦꯟꯅꯈꯤꯔꯝꯃꯤ꯫ ꯃꯄꯥꯟꯗ ꯁꯟꯇꯣꯁ, ꯊꯣꯏꯅꯨ ꯑꯃꯗꯤ ꯁꯅꯥ, ꯂꯣꯏꯅꯅ ꯄꯨꯂꯤꯁꯀꯤ ꯃꯤꯑꯣꯏ ꯀꯌꯥ ꯑꯃꯔꯣꯝ ꯉꯥꯏꯗꯨꯅ ꯂꯩꯈꯤ꯫ ꯊꯣꯛꯂꯤꯕ ꯊꯧꯗꯣꯛ ꯑꯗꯨꯒꯤ ꯃꯇꯥꯡꯗ ꯔꯥꯖꯦꯟꯅ SPꯗꯁꯨ ꯄꯥꯎ ꯇꯝꯈꯤ꯫ ꯁꯥꯔ꯫ ꯀꯩꯗꯧꯔꯦ, ꯔꯥꯖꯦꯟ? ꯏꯟꯁꯄꯦꯛꯇꯔ ꯇꯌꯥꯏꯕꯨ ꯑꯋꯥꯐꯝ ꯇꯥꯍꯜꯂꯤꯕꯁꯤꯡ ꯑꯗꯨ ꯑꯩꯈꯣꯏꯒꯤ ꯈꯨꯠꯇ ꯂꯩꯔꯦ, ꯁꯥꯔ꯫ ꯃꯗꯨꯒꯤ ꯆꯞ ꯆꯥꯕ ꯏꯚꯤꯗꯦꯟꯁꯇꯤ? ꯁꯥꯔ, ꯑꯩꯈꯣꯏꯅ ꯃꯇꯝ ꯀꯨꯏꯅꯗꯒꯤ ꯈꯣꯡꯒꯨꯜ ꯂꯤꯗꯨꯅ ꯂꯥꯛꯄꯅꯤ꯫ ꯑꯗꯨꯕꯨ ꯍꯧꯖꯤꯛ ꯃꯈꯣꯏꯒꯤ ꯏꯟꯇꯔꯣꯒꯦꯁꯟ ꯋꯥꯠꯂꯤ꯫ ꯑꯗꯨꯗꯤ ꯍꯧꯖꯤꯛꯐꯥꯎ ꯀꯔꯤ ꯇꯧꯔꯤꯕ? ꯃꯆꯤꯟ ꯍꯪꯉꯒ ꯑꯁꯦꯡꯕꯗꯨ ꯄꯨꯊꯣꯛꯅꯕ ꯍꯣꯠꯅꯧ ꯌꯥꯗ꯭ꯔꯣ? ꯁꯥꯔ, ꯃꯤꯁꯟ ꯑꯁꯤꯗ ꯑꯩꯈꯣꯏꯒꯤ ꯄꯥꯔꯁꯣꯅꯦꯜ ꯑꯃ ꯁꯣꯛꯇꯨꯅ ꯍꯧꯖꯤꯛ ꯍꯧꯖꯤꯛ ꯍꯣꯁꯄꯤꯇꯥꯜꯗ ꯂꯩꯔꯤ, ꯁꯥꯔ꯫ ꯑꯣ, ꯀꯅꯥꯅꯣ ꯁꯣꯛꯏꯕꯣ? ꯍꯧꯖꯤꯛ ꯀꯔꯝꯕ ꯐꯤꯕꯝꯗ ꯂꯩꯔꯕ? ꯁꯥꯔ, ꯌꯥꯝꯅ ꯀꯟꯅ ꯍꯧꯖꯤꯛ ꯍꯣꯁꯄꯤꯇꯥꯜꯗ ꯆꯦꯟꯅꯔꯤ, ꯁꯥꯔ꯫ ꯑꯗꯨꯒ ꯔꯥꯖꯦꯟ, ꯐꯥꯔꯤꯕ ꯃꯤꯑꯣꯏꯁꯤꯡꯗꯣ ꯁꯦꯡꯕ꯭ꯔꯥ ꯁꯦꯡꯗꯕ꯭ꯔꯥ ꯍꯥꯏꯕꯗꯨꯗꯤ ꯃꯨꯟꯅ ꯈꯪꯕ ꯐꯩ꯫ ꯑꯗꯨꯒ ꯏꯟꯁꯄꯦꯛꯇꯔ ꯇꯌꯥꯏꯒ ꯃꯔꯤ ꯂꯩꯅꯔꯝꯗ꯭ꯔꯕꯗꯤ ꯋꯥꯊꯣꯛ ꯑꯃꯨꯛ ꯂꯥꯛꯀꯅꯤ꯫ ꯆꯞ ꯆꯥꯕ ꯃꯈꯣꯏꯅꯤ ꯍꯥꯏꯕꯁꯤ ꯅꯪꯅ ꯀꯔꯝꯅ ꯈꯪꯕꯒꯦ? ꯁꯔ, ꯊꯕꯛ ꯑꯁꯤꯒꯤꯗꯃꯛ CID inspector ꯄꯥꯏꯈꯣꯝꯕꯁꯨ ꯌꯥꯎꯏ, ꯁꯔ꯫ ꯑꯣ, ꯄꯥꯏꯈꯣꯝꯕ꯫ ꯐꯔꯦ, ꯐꯔꯦ꯫ ꯑꯗꯨꯗꯤ ꯔꯤꯄꯣꯔꯠꯇꯨ ꯑꯩꯉꯣꯟꯗ ꯑꯊꯦꯡꯕꯗ ꯑꯣꯏꯔꯁꯨ ꯄꯤꯌꯨꯀꯣ꯫ ꯐꯒꯅꯤ, ꯁꯔ꯫ ꯑꯩ ꯁꯣꯏꯗꯅ ꯄꯤꯖꯒꯦ꯫ ꯃꯁꯤꯒꯤ ꯃꯇꯨꯡꯗ ꯄꯨꯡ 4 ꯆꯪꯅ ꯑꯣꯄꯔꯦꯁꯟ ꯇꯧꯈꯤ ꯑꯃꯗꯤ ꯑꯣꯄꯔꯦꯁꯟ ꯇꯧꯕ ꯌꯥꯎꯕ ꯗꯣꯛꯇꯔ ꯊꯣꯔꯛꯈꯤꯔꯝꯃꯤ꯫ ꯃꯇꯝ ꯑꯗꯨꯗ ꯁꯟꯇꯣꯁꯅ, "ꯗꯣꯛꯇꯔ, ꯍꯧꯖꯤꯛꯄꯨ ꯑꯁꯣꯛꯄꯁꯤ ꯀꯔꯝꯕ ꯐꯤꯕꯝꯗ ꯂꯩꯔꯒꯦ, ꯗꯣꯛꯇꯔ?" "ꯑꯣꯄꯔꯦꯁꯟꯗꯤ ꯑꯗꯨꯃꯛ ꯃꯥꯏ ꯄꯥꯛꯏ꯫ ꯑꯗꯨꯕꯨ ꯂꯨꯔꯤꯕ ꯋꯥꯐꯝꯗꯤ ꯂꯝꯕꯤꯗ ꯏ ꯈꯔ ꯆꯠꯃꯟꯕꯗꯒꯤ ꯃꯍꯥꯛꯄꯨ ꯅꯣꯔꯃꯦꯜꯗ ꯍꯜꯂꯛꯄꯗꯤ ꯉꯝꯗ꯭ꯔꯦ꯫" "ꯀꯔꯤ ꯍꯥꯏꯕ, ꯁꯔ?" "ꯍꯥꯏꯕꯗꯤ ꯃꯍꯥꯛ ꯀꯣꯃꯥꯗ ꯂꯩꯈ꯭ꯔꯦ꯫ I am sorry, sir, sir." "ꯗꯥ ꯁꯟꯇꯣꯁ, ꯀꯔꯤ ꯍꯥꯏꯔꯒꯦ? ꯗꯣꯛꯇꯔꯅ ꯀꯔꯤ ꯍꯥꯏꯔꯒꯦ?" "ꯊꯣꯏꯅꯨ, ꯃꯍꯥꯛ ꯑꯣꯄꯔꯦꯁꯟꯗꯤ ꯃꯥꯏ ꯄꯥꯛꯈ꯭ꯔꯦ꯫ ꯑꯗꯨꯕꯨ ꯃꯍꯧꯁꯥꯒꯨꯝꯅ ꯅꯣꯔꯃꯦꯜꯗ ꯑꯃꯨꯛ, ꯑꯗꯨꯕꯨ ꯃꯍꯥꯛ ꯃꯍꯧꯁꯥꯒꯨꯝꯅ ꯅꯣꯔꯃꯦꯜꯗꯤ ꯑꯣꯏꯗ꯭ꯔꯦ꯫ ꯍꯧꯖꯤꯛ ꯀꯣꯃꯥꯗ ꯂꯩꯈ꯭ꯔꯦ꯫" "ꯀꯔꯤ, ꯗꯥ ꯁꯟꯇꯣꯁ? ꯀꯣꯃꯥꯗ ꯂꯩꯈ꯭ꯔꯦ?" "ꯊꯣꯏꯅꯨ, ꯑꯩꯈꯣꯏ ꯏꯁꯣꯔ ꯈꯨꯔꯨꯝꯁꯤ꯫ ꯃꯥꯒꯤꯗꯃꯛꯇ ꯇꯧꯕ ꯌꯥꯕ ꯀꯔꯤꯅꯣ ꯑꯩꯈꯣꯏ ꯇꯧꯅꯕ ꯍꯣꯠꯅꯁꯤ꯫ ꯑꯗꯨꯒ ꯀꯣꯃꯥꯗ ꯂꯩꯈꯤꯕ ꯃꯤ ꯈꯨꯗꯤꯡꯃꯛ ꯑꯗꯨꯃꯛ ꯄꯨꯟꯁꯤ ꯆꯨꯞꯄꯒꯤ ꯀꯣꯃꯥꯗ ꯂꯩꯒꯅꯤ ꯍꯥꯏꯕ ꯂꯩꯇꯦ꯫ ꯂꯥꯏꯕꯛ ꯐꯔꯕꯗꯤ ꯑꯃꯨꯛꯁꯨ ꯅꯣꯔꯃꯦꯜꯗ ꯂꯥꯛꯄ ꯌꯥꯏ꯫ ꯗꯥ ꯁꯟꯇꯣꯁ, ꯑꯩ ꯃꯨꯟꯅ ꯈꯪꯖꯩ꯫" ꯑꯗꯨꯕꯨ ꯂꯥꯏꯕꯛ ꯊꯤꯔꯕꯗꯤ ꯀꯣꯃꯥꯗ ꯂꯩꯅ ꯂꯩꯅ, ꯂꯥꯏꯕꯛ ꯊꯤꯔꯕꯗꯤ ꯀꯣꯃꯥꯗ ꯂꯩꯕ ꯃꯈꯩ ꯂꯩꯔꯝꯃꯒ ꯇꯥꯏꯕꯪ ꯊꯥꯗꯣꯛꯇꯨꯅ ꯆꯠꯈꯤꯕꯁꯨ꯫ ꯁꯦ, ꯊꯣꯏꯅꯨ, ꯅꯈꯣꯏꯁꯨ ꯊꯦꯡꯒꯅꯤ꯫ ꯅꯈꯣꯏꯁꯨ ꯌꯨꯝꯗ ꯊꯤꯟꯅꯕ ꯇꯧꯔꯒꯦ꯫ ꯍꯌꯦꯡ ꯑꯃꯨꯛ ꯎꯅꯔꯒ ꯋꯥꯔꯤꯁꯤ ꯃꯈꯥ ꯁꯥꯔꯁꯤ꯫ ꯍꯧꯖꯤꯛ ꯍꯧꯖꯤꯛ ꯀꯔꯤꯅꯣ ꯀꯔꯤꯅꯣ, ꯑꯩꯁꯨ ꯍꯣꯁꯄꯤꯇꯥꯜꯁꯤꯗ ꯂꯩꯇꯕ ꯌꯥꯔꯣꯏ꯫ ꯐꯔꯦ, ꯗꯥ ꯁꯟꯇꯣꯁ꯫ ꯑꯁꯨꯝꯅ ꯊꯣꯏꯅꯨ ꯑꯃꯗꯤ ꯁꯅꯥ ꯁꯟꯇꯣꯁꯅ ꯃꯌꯨꯝ ꯃꯌꯨꯝꯗ ꯊꯤꯟꯈꯤ꯫ ꯏꯗꯣꯝ ꯂꯥꯛꯄꯅꯤ, ꯑꯃꯔꯣꯝꯗ CID inspector Paikhomba ꯐꯥꯔꯤꯕ ꯃꯤꯑꯣꯏꯁꯤꯡ ꯑꯗꯨ ꯋꯥꯍꯪ ꯄꯥꯎꯍꯪꯂꯝꯃꯤ꯫ "ꯅꯪꯒꯤ ꯅꯃꯤꯡꯗꯨ ꯀꯔꯤꯕ? ꯅꯪꯒꯤ ꯅꯃꯤꯡꯗꯨ ꯀꯔꯤ ꯍꯥꯏꯕꯅꯣ?" "ꯁꯔ, ꯑꯇꯣꯝꯕ꯫" "ꯀꯟꯅ ꯍꯥꯏꯌꯨꯅꯦ꯫ ꯀꯔꯤ ꯍꯥꯏꯕꯅꯣ?" "ꯁꯔ, ꯑꯇꯣꯝꯕ꯫" "ꯑꯇꯣꯝꯕꯗꯤ? ꯅꯪꯒꯤ ꯅꯤꯛꯅꯦꯝꯂꯣ? ꯅꯠꯇ꯭ꯔꯒ ꯏꯃꯥ ꯄꯥꯕꯨꯡꯅ ꯊꯣꯟꯕꯤꯕ ꯃꯤꯡꯂꯣ?" "ꯁꯔ, ꯏꯃꯥ ꯄꯥꯕꯨꯡꯅ ꯊꯣꯟꯕꯤꯕꯅꯤ꯫" "ꯁꯔ, ꯁꯔ, ꯁꯔ, ꯀꯔꯤꯒꯤꯅꯣ ꯅꯣꯏꯅ ꯁꯤ ꯊꯕꯛꯁꯤ ꯇꯧꯔꯤꯁꯦ? ꯅꯈꯣꯏꯗ ꯀꯅꯥꯅ ꯏꯟꯁꯤꯟꯒꯦ? ꯌꯥꯝ ꯍꯩꯁꯤꯡꯅ ꯇꯧꯕꯩ ꯋꯥꯅꯤꯅꯦ꯫ ꯌꯥꯝ ꯍꯩꯁꯤꯡꯅ ꯇꯧꯕꯩ ꯋꯥꯅꯦꯕ꯫ ꯄꯨꯂꯤꯁꯇꯒꯤ ꯅꯈꯣꯏꯅ ꯍꯦꯟꯅ ꯁꯤꯡꯕ꯭ꯔꯣ? ꯄꯨꯂꯤꯁꯇꯒꯤ ꯅꯈꯣꯏꯅ ꯍꯦꯟꯅ ꯁꯤꯡꯕ꯭ꯔꯣ? ꯅꯆꯤꯟꯗꯨ ꯈꯨꯝꯃꯨꯅꯦ꯫ ꯁꯔ, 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 ꯁꯔ꯫ ꯑꯩ, ꯉꯁꯤ ꯅꯪꯅ ꯅꯣꯡꯃꯩꯅ ꯀꯥꯞꯈꯤꯕ ꯃꯤꯗꯨ ꯍꯧꯖꯤꯛ ꯍꯧꯖꯤꯛ ꯍꯣꯁꯄꯤꯇꯥꯜꯗ ꯂꯥꯏꯀꯠꯅꯔꯤ꯫ ꯄꯨꯂꯤꯁ ꯑꯁꯤꯒꯤ ꯏꯟꯆꯥꯔꯖ ꯃꯐꯝ ꯑꯁꯤꯗ ꯂꯥꯛꯑꯅꯤ꯫ ꯃꯈꯣꯏꯅꯗꯤ ꯅꯈꯣꯏꯕꯨ ꯍꯤꯡꯅ ꯊꯝꯒꯅꯤ ꯍꯥꯏꯕ ꯊꯥꯖꯗꯦ꯫ ꯁꯤꯒꯤ ꯀꯥꯡꯕꯨꯁꯤꯗꯤ ꯃꯔꯥꯜꯕꯨ ꯂꯩꯔꯕ ꯆꯦꯟꯍꯟ ꯆꯦꯟꯍꯟꯗꯅ ꯀꯥꯞꯄ ꯀꯥꯡꯕꯨꯗꯨꯅꯤ꯫ ꯑꯗꯣ ꯃꯈꯣꯏ ꯂꯥꯛꯇ꯭ꯔꯤꯉꯩꯗ ꯑꯩꯉꯣꯟꯗ ꯑꯁꯦꯡꯕꯗꯨ ꯈꯔ ꯍꯥꯏꯌꯨꯗꯅ꯫ ꯁꯔ, ꯊꯕꯛ ꯑꯁꯤꯒꯤ ꯄ꯭ꯂꯥꯟ ꯑꯩꯈꯣꯏꯒꯤ ꯕꯥꯆꯧꯅ꯫ ꯅꯣꯏ ꯕꯥꯆꯧꯗꯤ ꯀꯅꯥ? ꯅꯈꯣꯏ ꯕꯥꯆꯧꯕꯨ ꯀꯅꯥꯅꯣ? ꯍꯧꯖꯤꯛ ꯁꯅꯥ ꯂꯩꯕꯥꯛꯁꯤꯒꯤ ꯈ꯭ꯋꯥꯏꯗꯒꯤ ꯆꯥꯎꯕ ꯊꯤꯀꯥꯗꯥꯔꯗꯨ ꯙꯅꯟꯖꯣꯏ꯫ ꯀꯔꯤ? ꯙꯅꯟꯖꯣꯏ? ꯙꯅꯟꯖꯣꯏ꯫ ꯑꯗꯨꯗꯤ ꯃꯁꯤꯗꯒꯤ ꯃꯇꯝ ꯈꯔꯒꯤ ꯃꯃꯥꯡꯗ ꯙꯅꯟꯖꯣꯏꯒꯤ ꯃꯅꯥꯎꯅꯨꯄꯥꯒ ꯙꯅꯟꯖꯣꯏ ꯃꯆꯥꯅꯨꯄꯥ ꯃꯥꯂꯦꯝꯒ ꯃꯤꯑꯣꯏ ꯈꯔ ꯁꯅꯥ ꯐꯥꯕꯒꯤ ꯀꯦꯁꯇ ꯁ꯭ꯇꯦꯁꯟ ꯑꯁꯤꯗꯒꯤ ꯐꯥꯈꯤꯕ ꯈꯔꯒ ꯂꯣꯏꯅꯅ ꯆꯤꯡꯗ ꯂꯣꯏꯅ ꯀꯥꯞꯊꯣꯛꯑꯝꯕꯗꯨ ꯅꯠꯇ꯭ꯔꯣ? ꯃꯥꯅꯦ, ꯁꯔ꯫ ꯅꯈꯣꯏꯗꯤ ꯌꯥꯝꯅ ꯍꯩꯅ ꯇꯧꯏꯅꯦ꯫ ꯍꯥꯏꯌꯨ, ꯍꯥꯏꯌꯨꯁꯦ꯫ ꯆꯩꯁꯦ ꯁꯤꯖꯤꯟꯅꯗ꯭ꯔꯤꯉꯩꯗꯅꯦ, ꯑꯁꯦꯡꯕꯁꯤꯡꯗꯣ ꯍꯥꯏꯌꯨ꯫ ꯍꯣꯔꯦꯟ ꯏꯟꯆꯥꯔꯖ ꯂꯥꯛꯑꯒꯗꯤ ꯅꯈꯣꯏ ꯐꯨꯕꯒ ꯆꯩꯕꯒ ꯑꯃꯠꯇ ꯈꯥꯡꯕ ꯉꯝꯃꯔꯣꯏ꯫ ꯍꯧꯖꯤꯛꯇꯤ ꯅꯈꯣꯏ ꯀꯔꯤ ꯀꯥꯟꯅꯅꯤ? ꯁꯦ, ꯁꯦ, ꯍꯥꯏꯔꯛꯎꯁꯦ꯫ ꯀꯔꯤꯅꯣ, ꯀꯔꯤꯅꯣ ꯑꯁꯦꯡꯕꯗꯣ ꯍꯥꯏꯔꯛꯎ꯫ ꯑꯗꯨꯒ ꯑꯩꯉꯣꯟꯗꯅ ꯑꯃ ꯍꯥꯏ, ꯍꯣꯔꯦꯟ ꯏꯟꯆꯥꯔꯖ ꯂꯥꯛꯑꯀꯥꯟꯗꯅ ꯑꯃ ꯍꯥꯏꯕꯗꯤ ꯌꯥꯔꯣꯏ꯫ ꯏꯟꯁꯄꯦꯛꯇꯔ ꯇꯌꯥꯏꯒꯤ ꯒꯥꯔꯤꯗ ꯃꯇꯧ ꯀꯔꯝꯅ ꯅꯝꯕꯔ 4 ꯑꯃꯗꯤ WY tablet ꯍꯥꯞꯄꯤ? ꯁꯥꯔ, ꯁꯥꯔ, ꯑꯗꯨꯗꯤ ꯑꯩꯈꯣꯏꯅ ꯍꯥꯞꯄ ꯅꯠꯇꯦ꯫ ꯑꯩꯈꯣꯏ ꯑꯗꯨꯗꯤ ꯈꯪꯖꯗꯦ꯫ ꯑꯩ, ꯅꯆꯤꯟꯗꯨ ꯊꯤꯅꯨꯅꯦ꯫ ꯅꯆꯤꯟꯗꯨ ꯊꯤꯒꯅꯨ꯫ ꯍꯧꯖꯤꯛ ꯅꯈꯣꯏꯅ ꯅꯣꯡꯃꯩꯅ ꯀꯥꯞꯈꯤꯕ ꯃꯤꯗꯨ ꯍꯣꯔꯦꯟ ꯁꯤꯔꯦꯅ ꯈꯜꯂꯣ꯫ ꯅꯈꯣꯏ ꯀꯔꯤ ꯑꯣꯏꯅꯤ? ꯃꯤ ꯍꯥꯠꯄꯒꯤ ꯅꯔꯥꯜꯗ ꯅꯄꯨꯟꯁꯤ ꯆꯨꯞꯄ ꯀꯩꯁꯨꯝꯁꯪꯗ ꯂꯩꯒꯗꯧꯔꯤꯕ꯫ ꯑꯩ, ꯅꯈꯣꯏꯁꯨꯅꯤꯅꯦꯍꯦ꯫ ꯅꯈꯣꯏꯁꯨꯅꯤꯅꯦ꯫ ꯅꯈꯣꯏꯁꯨꯅꯤꯅꯦ꯫ ꯑꯩꯅ ꯍꯥꯏꯔꯤꯕꯁꯦ ꯑꯇꯣꯝꯕꯁꯤ ꯈꯛꯇꯗ ꯅꯠꯇꯦꯅꯦ, ꯅꯈꯣꯏ ꯄꯨꯝꯅꯃꯛꯁꯨꯅꯤꯅꯦ꯫ ꯍꯨꯔꯥꯟꯕ, ꯐꯥꯝ ꯑꯃꯗ ꯉꯥ ꯌꯣꯛꯄ, ꯍꯥ, ꯉꯥꯅꯨ ꯌꯦꯟ ꯂꯣꯏꯕ ꯌꯥꯝꯅ ꯍꯩꯅꯕꯨ ꯇꯧꯏꯅꯦ꯫ ꯅꯈꯣꯏꯒꯤ ꯂꯣꯀꯦꯁꯟꯁꯤꯡꯗꯣ ꯁꯦ, ꯁꯤꯗ ꯌꯦꯡꯉꯨ꯫ ꯍꯧꯈꯤꯕ ꯏꯟꯁꯄꯦꯛꯇꯔ ꯇꯌꯥꯏꯅ ꯂꯩꯀꯣꯜꯗ ꯇꯝꯐꯥꯒ ꯎꯅꯔꯤꯉꯩ ꯃꯇꯝꯗ ꯅꯈꯣꯏꯅ ꯂꯣꯀꯦꯁꯟ ꯑꯣꯏꯈꯤꯕ ꯁꯤꯝꯗꯣ ꯅꯈꯣꯏꯅ ꯊꯨꯗꯦꯛꯈꯤ꯫ ꯁꯤꯝ ꯊꯨꯗꯦꯛꯈ꯭ꯔꯕ ꯃꯇꯨꯡꯗ ꯐꯣꯟ ꯑꯗꯨꯗ ꯑꯇꯣꯞꯄ ꯁꯤꯝ ꯑꯃ ꯍꯥꯞꯄꯤ꯫ ꯐꯣꯟ ꯑꯗꯨꯒꯤ IMEI ꯅꯝꯕꯔꯗꯒꯤ ꯅꯈꯣꯏ ꯏꯔꯥꯏ ꯂꯥꯏꯅ ꯈꯪꯉꯤ꯫ ꯃꯁꯤꯒꯤ ꯃꯇꯨꯡꯗ ꯑꯦꯌꯥꯔꯄꯣꯔꯠꯇꯁꯨ ꯏꯟꯁꯄꯦꯛꯇꯔ ꯇꯌꯥꯏꯒꯤ ꯇꯨꯡꯗ ꯅꯈꯣꯏ ꯒꯥꯔꯤ ꯑꯃꯗ ꯏꯟꯅꯩ꯫ ꯏꯟꯁꯄꯦꯛꯇꯔ ꯇꯌꯥꯏꯅ ꯆꯠꯄ ꯃꯐꯝ ꯈꯨꯗꯤꯡꯃꯛ ꯅꯈꯣꯏ ꯇꯨꯡ ꯏꯟꯅꯔꯒ ꯆꯠꯂꯤ꯫ ꯑꯗꯨꯕꯨ ꯁꯤꯝ ꯑꯗꯨ ꯑꯃꯨꯛ ꯊꯨꯗꯦꯛꯈꯤ꯫ ꯑꯗꯨꯕꯨ ꯐꯣꯟꯗꯤ ꯏꯅꯥꯛ ꯈꯨꯟꯕ ꯃꯆꯥꯅꯤꯅ ꯐꯣꯟꯗꯤ ꯑꯇꯥꯡꯕ ꯄꯥꯏꯅꯦ꯫ ꯐꯣꯟꯗꯤ ꯊꯨꯒꯥꯏꯗꯕꯅꯤꯅ IMEI ꯅꯝꯕꯔꯗꯣ ꯏꯔꯥꯏ ꯂꯥꯏꯅ ꯈꯪꯉꯤ꯫ ꯃꯗꯨꯅ ꯃꯔꯝ ꯑꯣꯏꯔꯒ ꯐꯣꯟ ꯑꯗꯨꯗ ꯑꯇꯣꯞꯄ ꯁꯤꯝ ꯑꯃ ꯍꯦꯛ ꯍꯥꯞꯄꯒ ꯂꯣꯀꯦꯁꯟꯗꯣ CID inspector ꯄꯥꯏꯈꯣꯝꯕꯅ ꯃꯇꯝ ꯆꯪꯅ ꯊꯤꯔꯛꯄꯅꯤ꯫ ꯃꯗꯨꯗꯒꯤ ꯅꯈꯣꯏꯕꯨ ꯈꯣꯡꯒꯨꯜ ꯂꯥꯛꯄꯅꯤ꯫ ꯀꯅꯥꯅ ꯇꯧꯕꯅꯣ ꯍꯥꯏꯕ ꯆꯞ ꯆꯥꯅ ꯈꯪꯉꯕꯅꯤ꯫ ꯅꯁꯥ ꯅꯁꯥꯒꯤ ꯅꯆꯤꯟꯗꯒꯤ ꯍꯥꯏꯕꯗꯣ ꯇꯥꯅꯤꯡꯕꯒꯤ ꯋꯥꯅꯤ꯫ ꯀꯔꯤꯒꯨꯝꯕ ꯑꯁꯦꯡꯕ ꯍꯥꯏꯗ꯭ꯔꯒꯅ ꯑꯩꯕꯨꯗꯤ ꯑꯗꯨꯝ ꯆꯠꯈ꯭ꯔꯁꯨ ꯌꯥꯔꯦꯅꯦ꯫ ꯍꯣꯔꯦꯟ ꯏꯟꯆꯥꯔꯖ ꯂꯥꯛꯑꯒ ꯉꯁꯤ ꯑꯍꯤꯡ ꯁꯨꯡꯇꯨꯝ ꯇꯨꯝꯗꯅ ꯅꯈꯣꯏꯕꯨ ꯐꯨꯕ ꯆꯩꯕ ꯀꯌꯥꯗꯣ, ꯃꯗꯨ ꯇꯧꯔꯒ ꯑꯁꯦꯡꯕꯗꯣ ꯍꯥꯏꯕ ꯄꯥꯝꯕ꯭ꯔꯥ? ꯍꯧꯖꯤꯛ ꯑꯩꯉꯣꯟꯗ ꯍꯥꯏꯕꯅ ꯄꯥꯝꯕ꯭ꯔꯥ? ꯁꯦꯡꯅ ꯍꯥꯏꯌꯨ! ꯁꯥꯔ, ꯑꯁꯦꯡꯕꯅꯤ ꯁꯥꯔ꯫ ꯑꯩꯈꯣꯏꯒꯤ ꯕꯥꯆꯧꯅ ꯍꯥꯏꯕꯗꯒꯤ ꯊꯕꯛꯁꯤꯡ ꯑꯗꯨ ꯑꯩꯈꯣꯏꯅ ꯂꯣꯏꯅ ꯇꯧꯈꯤꯕ ꯉꯥꯛꯇꯅꯤ꯫ ꯑꯗꯨꯒ ꯁꯅꯥꯗ ꯑꯦꯁꯤꯗ ꯍꯩꯖꯟꯅꯕ ꯍꯣꯠꯅꯈꯤꯕꯗꯨꯅ ꯀꯅꯥ? ꯀꯅꯥꯅꯣ ꯍꯥꯏꯌꯨꯅꯦ? ꯁꯥꯔ, ꯑꯗꯨꯁꯨ ꯑꯩꯈꯣꯏꯅ ꯍꯣꯠꯅꯖꯕꯅꯤ, ꯁꯥꯔ꯫ ꯑꯗꯨꯒ ꯔꯥꯍꯨꯜꯅ ꯅꯣꯡꯃꯩꯅ ꯀꯥꯞꯄꯗ ꯁꯣꯛꯄꯗꯨꯗꯤ? ꯁꯥꯔ, ꯑꯩꯈꯣꯏ ꯕꯥꯆꯧ ꯙꯅꯟꯖꯣꯏꯒꯤ ꯃꯥꯒꯤ ꯌꯨꯝꯗ ꯂꯥꯌꯦꯡꯗꯨꯅ ꯂꯩ꯫ ꯑꯗꯨꯗꯤ ꯑꯁꯦꯡꯕꯁꯤꯡꯁꯦ ꯂꯣꯏꯅ ꯍꯥꯏꯔꯕꯅꯤꯅ, ꯍꯣꯔꯦꯟ ꯃꯈꯣꯏ ꯑꯃꯨꯛ ꯂꯥꯛꯑꯒ ꯐꯨꯕ ꯆꯩꯕ ꯇꯧꯔꯀꯥꯟꯗ ꯑꯩꯉꯣꯟꯗ ꯍꯥꯏꯔꯤꯕꯁꯤ ꯆꯞ ꯃꯥꯟꯅꯅ ꯑꯃꯨꯛ ꯍꯥꯏꯔꯣꯅꯦꯀꯣ꯫ ꯁꯥꯔ, ꯍꯣꯔꯦꯟꯁꯨ, ꯁꯥꯔ? ꯍꯣꯏꯅꯦ, ꯍꯣꯔꯦꯟꯁꯨ꯫ ꯑꯩꯗꯤ ꯃꯐꯝ ꯑꯁꯤꯒꯤ ꯅꯠꯇꯦ꯫ ꯒꯥꯡꯃꯩ! ꯁꯥꯔ! ꯁꯤꯒꯤ ꯀꯥꯡꯕꯨꯁꯦ ꯑꯃꯨꯛ ꯊꯧꯒꯜ ꯇꯧꯔꯨ ꯂꯥꯛꯑꯣꯗꯅ꯫ ꯁꯥꯔ, ꯂꯥꯛꯆꯔꯒꯦ, ꯁꯥꯔ꯫ ꯑꯩꯈꯣꯏ ꯃꯤ 10ꯃꯨꯛ ꯂꯩꯔꯦ, ꯁꯥꯔ꯫ ꯁꯥꯔ, ꯑꯩꯈꯣꯏ ꯑꯃꯨꯛ ꯊꯧꯒꯜ ꯇꯧꯖꯒꯦ, ꯁꯥꯔ꯫ ꯑꯩꯈꯣꯏꯒꯤ ꯏꯇꯥꯎ ꯔꯥꯍꯨꯜꯕꯨꯁꯨ ꯃꯈꯣꯏꯅ ꯑꯦꯇꯦꯛ ꯇꯧꯕ, ꯑꯗꯨꯒ ꯑꯩꯈꯣꯏꯒꯤ ꯏꯟꯁꯄꯦꯛꯇꯔ ꯇꯌꯥꯏꯕꯨꯁꯨ ꯃꯈꯣꯏꯅ ꯑꯋꯥꯐꯝꯗ ꯇꯥꯍꯟꯕꯒꯤ, ꯁꯥꯔ꯫ ꯃꯈꯣꯏꯕꯨ ꯉꯁꯤ ꯑꯍꯤꯡꯗꯤ ꯂꯦꯞꯇꯅ ꯏꯁꯤꯡ ꯍꯩꯔ ꯍꯩꯔ ꯐꯨꯒꯗꯕꯅꯤ, ꯁꯥꯔ꯫ ꯑꯁ, ꯀꯩꯅꯣ ꯍꯥꯏꯁꯤꯕꯨ? ꯑꯁ, ꯀꯩꯅꯣ ꯍꯥꯏꯁꯤꯕꯨ? ꯑꯁ꯫ ꯒꯥꯡꯃꯩ, ꯃꯆꯤꯟꯗꯤ ꯂꯣꯏꯅ ꯁꯦꯡꯉꯕꯅꯤ꯫ ꯃꯈꯣꯏꯒꯤ ꯁ꯭ꯇꯦꯠꯃꯦꯟꯗꯣ ꯐꯖꯅ ꯂꯧꯅꯕ ꯍꯣꯠꯅꯔꯣ꯫ ꯀꯔꯤꯝꯇ ꯆꯤꯡꯅꯅꯤꯡꯉꯥꯏ ꯂꯩꯇ꯭ꯔꯦ꯫ ꯑꯗꯨꯒ ꯑꯩꯁꯨ ꯍꯣꯁꯄꯤꯇꯥꯜꯗ ꯆꯠꯂꯨꯈꯤꯒꯦ꯫ ꯐꯒꯅꯤ, ꯁꯥꯔ꯫ ꯑꯗꯨꯒ ꯀꯔꯤꯒꯨꯝꯕ ꯏꯟꯁꯄꯦꯛꯇꯔ ꯇꯌꯥꯏꯅ ꯐꯣꯟ ꯇꯧꯔꯛꯂꯕꯗꯤ ꯄꯥꯏꯈꯣꯝꯕꯅ ꯈꯨꯔꯨꯝꯖꯔꯤ ꯍꯥꯏꯗꯨꯅ ꯍꯥꯏꯕꯤꯌꯨ꯫ ꯐꯒꯅꯤ, ꯁꯥꯔ꯫ ꯑꯩ ꯁꯣꯏꯗꯅ ꯍꯥꯏꯖꯒꯦ, ꯁꯥꯔ꯫ ꯑꯗꯨꯗꯤ ꯑꯩ ꯆꯠꯂꯨꯈꯤꯒꯦ꯫ ꯑꯁꯨꯝꯅ ꯄꯥꯏꯈꯣꯝꯕ ꯆꯠꯈꯤꯔꯝꯃꯤ꯫ ꯃꯁꯤꯒꯤ ꯃꯇꯨꯡꯗ ꯑꯊꯦꯡꯕꯗ ꯄꯨꯂꯤꯁꯅ ꯑꯃꯨꯛ ꯐꯥꯒꯠꯂꯤꯕ ꯃꯤꯑꯣꯏꯁꯤꯡ ꯑꯗꯨ ꯐꯨ ꯆꯩꯗꯨꯅ ꯋꯥꯍꯪ ꯄꯥꯎꯍꯪꯈꯤ꯫ ꯍꯟꯖꯤꯟ ꯍꯟꯖꯤꯟ ꯐꯨ ꯆꯩꯕ ꯃꯇꯝꯗ ꯃꯈꯣꯏꯒꯤ ꯃꯆꯤꯟ ꯍꯣꯡꯂꯝꯗꯦ꯫ ꯃꯈꯣꯏꯒꯤ ꯁ꯭ꯇꯦꯠꯃꯦꯟꯠꯁꯤꯡ ꯑꯗꯨ ꯅꯤꯡꯊꯤꯖꯅ ꯏꯗꯨꯅ SPꯗ ꯔꯤꯄꯣꯔꯠ ꯑꯃ ꯄꯤꯅꯅꯕꯒꯤꯗꯃꯛ ꯁꯦꯝ ꯁꯥꯗꯨꯅ ꯊꯝꯈꯤ꯫ ꯑꯃꯗꯤ ꯃꯊꯪꯒꯤ ꯑꯌꯨꯛ ꯑꯉꯟꯕꯗ SI Rajen SPꯒꯤ ꯃꯅꯥꯛꯇ ꯆꯠꯈꯤꯔꯝꯃꯤ꯫ ꯁꯥꯔ, ꯑꯝꯇ ꯆꯪꯖꯔꯒꯦ꯫ ꯔꯥꯖꯦꯟ, ꯆꯪꯉꯣ꯫ ꯀꯔꯤꯅꯣ ꯅꯈꯣꯏꯒꯤ ꯁ꯭ꯇꯦꯁꯟꯁꯤ ꯇꯧꯔꯤꯁꯤꯕꯣ? ꯏꯟꯁꯄꯦꯛꯇꯔ ꯇꯌꯥꯏ ꯂꯩꯇ꯭ꯔꯕꯁꯨ ꯏꯔꯥꯡꯃꯛꯇ ꯍꯦꯛꯇ ꯊꯣꯛꯏ꯫ ꯀꯔꯤꯅꯣꯕ ꯅꯈꯣꯏꯒꯤꯗ ꯇꯧꯔꯤꯁꯤꯕꯣ? ꯁꯥꯔ, ꯊꯧꯗꯣꯛꯁꯤꯡ ꯑꯁꯤ ꯃꯃꯥꯡꯗ ꯊꯣꯛꯈꯤꯕ ꯊꯧꯗꯣꯛꯀꯤ ꯂꯃꯟ ꯈꯨꯝꯂꯛꯄꯅꯤ, ꯁꯥꯔ꯫ ꯍꯥꯏꯕꯗꯤ? ꯁꯥꯔ, ꯉꯁꯤꯗꯒꯤ ꯃꯇꯝ ꯈꯔꯒꯤ ꯃꯃꯥꯡꯗ ꯊꯣꯛꯈꯤꯕ ꯁꯅꯥ ꯍꯥꯏꯕ ꯅꯨꯄꯤ ꯃꯆꯥ ꯑꯃꯕꯨ ꯙꯅꯟꯖꯌꯒꯤ ꯃꯆꯥ ꯃꯥꯂꯦꯝꯅ ꯐꯥꯈꯤꯕ, ꯏꯟꯁꯄꯦꯛꯇꯔ ꯇꯌꯥꯏꯗ ꯑꯦꯇꯦꯛ ꯇꯧꯔꯛꯈꯤꯕ, ꯃꯁꯤꯒꯤ ꯃꯇꯨꯡꯗꯒꯤ ꯑꯩꯒꯤ ꯄꯨꯟꯁꯤꯗꯁꯨ ꯑꯀꯤꯕ ꯐꯥꯎꯍꯟꯈꯤꯕ꯫ ꯊꯣꯛꯈꯤꯕ ꯊꯧꯗꯣꯛꯗꯨꯒꯤ ꯃꯇꯨꯡꯗ ꯃꯥꯂꯦꯝ ꯂꯩꯈꯤꯗ꯭ꯔꯕꯅꯤꯅ, ꯊꯧꯗꯣꯛ ꯑꯗꯨꯗ ꯆꯦꯟꯅꯈꯤꯕꯤ ꯅꯨꯄꯤ ꯃꯆꯥ ꯑꯗꯨꯒꯤ ꯃꯃꯥꯏꯗ ꯑꯦꯁꯤꯗ ꯍꯩꯖꯤꯟꯅꯅꯕꯒꯤꯗꯃꯛ ꯃꯁꯤ ꯄꯨꯝꯅꯃꯛ ꯙꯅꯟꯖꯌꯅ ꯁꯤꯜꯂꯛꯄꯅꯤ, ꯁꯥꯔ꯫ ꯑꯗꯨꯒ ꯏꯟꯁꯄꯦꯛꯇꯔ ꯇꯌꯥꯏꯕꯨ ꯑꯋꯥꯐꯝꯗ ꯇꯥꯅꯅꯕꯒꯤꯗꯃꯛ ꯏꯟꯁꯄꯦꯛꯇꯔ ꯇꯌꯥꯏꯒꯤ ꯒꯥꯔꯤꯗ ꯗ꯭ꯔꯒ ꯑꯃꯗꯤ ꯅꯝꯕꯔ 4 ꯑꯁꯤꯅꯆꯤꯡꯕꯁꯤꯡ ꯑꯁꯤ ꯍꯥꯞꯆꯤꯟꯕꯅꯤ꯫ ꯃꯁꯥ ꯃꯁꯥꯅ ꯃꯔꯥꯜ ꯌꯥꯔꯦ, ꯁꯥꯔ꯫ ꯔꯥꯖꯦꯟ, ꯅꯝꯗꯨꯅ ꯌꯥꯍꯜꯂꯤꯕ꯭ꯔꯥ ꯑꯗꯨꯒ ꯃꯁꯥꯅ ꯇꯁꯦꯡꯅꯃꯛꯀꯤ ꯌꯥꯖꯔꯕ꯭ꯔꯣ? ꯁꯥꯔ, ꯃꯁꯥꯅ ꯌꯥꯖꯔꯕꯅꯤ꯫ ꯀꯦꯁ ꯑꯁꯤꯒꯤ ꯃꯇꯥꯡꯗ CID inspector ꯄꯥꯏꯈꯣꯝꯕꯅꯁꯨ ꯃꯍꯥꯛꯀꯤ ꯑꯣꯏꯕ ꯁ꯭ꯇꯦꯠꯃꯦꯟ ꯑꯃ ꯂꯧꯈ꯭ꯔꯕꯅꯤ, ꯁꯥꯔ꯫ ꯐꯔꯦ, ꯃꯈꯣꯏꯕꯨ ꯀꯣꯔꯠꯇ ꯄꯨꯊꯣꯛꯅꯕ ꯇꯧꯔꯁꯤ꯫ ꯀꯣꯔꯠꯅ ꯀꯔꯤ ꯆꯩꯔꯥꯛ ꯄꯤꯔꯦ ꯍꯥꯏꯕꯗꯣ ꯑꯗꯨꯃꯨꯛ ꯌꯦꯡꯂꯁꯤ꯫ ꯑꯗꯨꯒ ꯀꯣꯔꯠꯇ ꯄꯨꯊꯣꯛꯂꯕꯗꯤ ꯃꯈꯣꯏꯒꯤ ꯃꯔꯥꯜꯗꯨ ꯌꯥꯖꯔꯕꯗꯤ ꯏꯟꯁꯄꯦꯛꯇꯔ ꯇꯌꯥꯏꯕꯨ ꯐꯥꯖꯤꯟꯗꯨꯅ ꯊꯝꯕꯒꯤ ꯃꯊꯧ ꯇꯥꯗ꯭ꯔꯦ꯫ ꯑꯗꯨꯕꯨ ꯀꯣꯔꯠꯀꯤ ꯔꯥꯏ ꯑꯃꯗꯤ ꯉꯥꯏꯈꯤ ꯇꯥꯕꯅꯤ꯫ ꯐꯒꯅꯤ, ꯁꯥꯔ꯫ ꯑꯗꯨꯗꯤ, ꯁꯥꯔ, ꯑꯩ ꯑꯃꯨꯛ ꯊꯣꯛꯆꯔꯨꯈꯤꯒꯦ꯫ ꯔꯥꯖꯦꯟ, ꯀꯣꯟꯁꯇꯦꯕꯜ ꯑꯃ ꯁꯣꯛꯄꯗꯨꯗꯤ ꯀꯃꯥꯏꯅ ꯇꯧꯔꯒꯦ? ꯁꯥꯔ, ꯃꯍꯥꯛ ꯀꯣꯃꯥꯗ ꯂꯩꯔꯤ, ꯁꯥꯔ꯫ ꯑꯣ, ꯌꯥꯝꯅ ꯅꯨꯡꯉꯥꯏꯇꯦ꯫ ꯔꯥꯖꯦꯟ, ꯈꯔ ꯆꯦꯛꯁꯤꯟꯅ ꯂꯩꯕ ꯐꯩꯅꯦꯀꯣ꯫ ꯐꯒꯅꯤ, ꯁꯥꯔ꯫ ꯊꯣꯛꯆꯔꯨꯒꯦ, ꯁꯥꯔ꯫ ꯐꯔꯦ, ꯐꯔꯦ꯫ ꯃꯁꯤꯒꯤ ꯃꯇꯨꯡꯗ ꯏꯟꯁꯄꯦꯛꯇꯔ ꯇꯌꯥꯏꯅ ꯒꯥꯡꯃꯩꯗ ꯀꯣꯜ ꯇꯧꯔꯛꯈꯤ꯫ ꯍꯜꯂꯣ, ꯍꯜꯂꯣ, ꯁꯥꯔ꯫ ꯒꯥꯡꯃꯩ, ꯍꯧꯖꯤꯛ ꯀꯔꯝꯕ ꯐꯤꯕꯝꯗ ꯂꯩꯔꯦ? ꯁꯥꯔ, ꯀꯔꯤꯁꯨ ꯋꯥꯅꯤꯡꯉꯥꯏ ꯂꯩꯇ꯭ꯔꯦ, ꯁꯥꯔ꯫ ꯃꯈꯣꯏ ꯄꯨꯝꯅꯃꯛ ꯃꯔꯥꯜ ꯌꯥꯖꯔꯦ, ꯁꯥꯔ꯫ ꯑꯊꯨꯕ ꯃꯇꯝꯗ, ꯁꯥꯔ, ꯃꯐꯝ ꯑꯁꯤꯗ ꯁꯣꯏꯗꯅ ꯂꯥꯛꯂꯒꯅꯤ, ꯁꯥꯔ꯫ ꯒꯥꯡꯃꯩ, ꯃꯁꯤ ꯄꯨꯝꯅꯃꯛ ꯅꯈꯣꯏ ꯃꯌꯥꯝꯅ ꯍꯣꯠꯅꯕꯗꯒꯤꯅꯤ꯫ ꯁꯥꯔ, ꯊꯕꯛ ꯑꯁꯤꯒꯤ ꯈ꯭ꯋꯥꯏꯗꯒꯤ ꯃꯔꯨꯑꯣꯏꯕ ꯃꯤ ꯑꯃꯁꯨ ꯂꯩꯌꯦ, ꯁꯥꯔ꯫ ꯀꯅꯥꯅꯣ, ꯒꯥꯡꯃꯩ? ꯁꯥꯔ, CID inspector ꯄꯥꯏꯈꯣꯝꯕꯅꯦ, ꯁꯥꯔ꯫ ꯃꯍꯥꯛꯅ, ꯁꯥꯔ, ꯁꯥꯔꯕꯨ ꯈꯨꯔꯨꯝꯖꯔꯦ ꯍꯥꯏꯅ ꯍꯥꯏꯕꯤꯌꯨ ꯍꯥꯏꯔꯝꯃꯦ, ꯁꯥꯔ꯫ ꯑꯣ, ꯌꯥꯝꯅ ꯐꯔꯦ, ꯌꯥꯝꯅ ꯐꯔꯦ, ꯒꯥꯡꯃꯩ꯫ ꯑꯁꯣꯛꯄꯗꯨꯗꯤ ꯀꯃꯥꯏ ꯇꯧꯔꯕ? ꯁꯥꯔ, ꯔꯥꯍꯨꯜꯗꯣ, ꯁꯥꯔ, ꯀꯣꯃꯥꯗ ꯂꯩ ꯍꯥꯏꯌꯦ, ꯁꯥꯔ꯫ ꯑꯣ, ꯀꯣꯃꯥꯗ? ꯍꯣꯏ, ꯁꯥꯔ꯫ ꯁꯥꯔ, ꯃꯈꯣꯏꯒꯤ ꯀꯣꯃꯥꯗ ꯂꯩꯕꯁꯤꯁꯨ ꯁꯤꯕꯁꯨ ꯌꯥꯎꯕ ꯃꯥꯜꯂꯤꯗ, ꯁꯥꯔ꯫ ꯒꯥꯡꯃꯩ, ꯃꯗꯨꯃꯛ ꯊꯣꯛꯇꯕ ꯑꯣꯏꯔꯁꯅꯨ, ꯑꯐꯕꯇ ꯑꯣꯏꯕ ꯑꯣꯏꯔꯁꯅꯨ꯫ ꯑꯗꯨꯕꯨ, ꯁꯥꯔ, ꯍꯧꯖꯤꯛ ꯃꯈꯣꯏꯒꯤ ꯃꯆꯤꯟ ꯁꯦꯡꯂꯕꯅꯤꯅ, ꯁꯥꯔ, ꯃꯈꯣꯏꯕꯨ ꯀꯣꯔꯠꯇ ꯄꯨꯊꯣꯛꯂꯕꯗꯤ, ꯁꯥꯔ, ꯁꯥꯔꯗꯤ ꯑꯊꯨꯕ ꯃꯇꯝꯗ ꯃꯐꯝ ꯑꯁꯤꯗ ꯂꯥꯛꯈꯤꯔꯣꯏꯗ꯭ꯔꯥ, ꯁꯥꯔ? ꯒꯥꯡꯃꯩ, ꯑꯗ ꯂꯩꯔꯤꯕꯁꯤꯡꯗꯨ ꯀꯣꯔꯠꯇ ꯄꯨꯊꯣꯛꯈꯤꯅꯤ꯫ ꯀꯣꯔꯠꯇ ꯄꯨꯊꯣꯛꯑ ꯃꯇꯨꯡꯗ ꯃꯈꯣꯏꯒꯤ ꯃꯔꯥꯜ ꯌꯥꯖꯒꯗꯕꯅꯤ꯫ ꯃꯔꯥꯜꯒꯤ ꯃꯇꯨꯡ ꯏꯟꯅ ꯀꯣꯔꯠꯅ ꯗꯟꯗꯤ ꯄꯤꯔꯛꯀꯗꯕꯅꯤ꯫ ꯁꯥꯔ, ꯃꯈꯣꯏꯒꯤ ꯀꯣꯔꯠꯇ ꯂꯩꯕꯗꯤ ꯈꯨꯗꯛꯇ ꯗꯟꯗꯤ ꯄꯤꯗꯕꯗꯥꯏ, ꯁꯥꯔ? ꯃꯈꯣꯏꯅ ꯆꯍꯤ 5-10 ꯑꯗꯨꯝ ꯇꯧꯗꯨꯅ ꯂꯩꯔꯕꯗꯤ ꯁꯥꯔꯗꯤ ꯑꯗꯨꯝ ꯖꯦꯜꯗ ꯂꯩꯒꯗꯕ꯭ꯔꯥ, ꯁꯥꯔ? ꯅꯠꯇꯦ, ꯅꯠꯇꯦ, ꯒꯥꯡꯃꯩ꯫ ꯃꯈꯣꯏꯒꯤ ꯃꯔꯥꯜꯗꯣ, ꯃꯗꯨꯒꯤ ꯁꯦꯟꯇꯦꯟꯁ ꯄꯤꯕꯗꯨꯗꯤ ꯇꯞꯊꯕ ꯌꯥꯏ꯫ ꯑꯗꯨꯕꯨ ꯑꯩ ꯏꯔꯥꯜ ꯂꯩꯇꯦ ꯍꯥꯏꯔꯕꯗꯤ ꯀꯣꯔꯠꯅ ꯍꯨꯀꯨꯝ ꯑꯃ ꯊꯣꯛꯑꯕ ꯃꯇꯨꯡꯗ ꯃꯗꯨꯒꯤ ꯀꯣꯄꯤꯗꯣ ꯃꯐꯝ ꯑꯁꯤꯗ ꯌꯧꯍꯜꯂꯛꯀꯗꯕꯅꯤ꯫ ꯑꯗꯨꯒ ꯑꯩꯕꯨ ꯊꯥꯗꯣꯛꯀꯗꯕꯅꯤ꯫ ꯌꯥꯝꯅ ꯅꯨꯡꯉꯥꯏꯔꯦ, ꯁꯥꯔ꯫ ꯑꯗꯨꯗꯤ, ꯁꯥꯔ, ꯃꯐꯝ ꯑꯁꯤꯗ ꯈꯔ ꯊꯨꯅ ꯂꯥꯛꯄꯤꯌꯨꯀꯣ, ꯁꯥꯔ꯫ ꯐꯔꯦ, ꯒꯥꯡꯃꯩ꯫ ꯑꯗꯨꯗꯤ ꯑꯩ ꯐꯣꯟ ꯇꯧꯔꯝꯃꯤ ꯍꯥꯏꯗꯨꯅ ꯔꯥꯖꯦꯟꯗꯁꯨ ꯇꯝꯃꯨ꯫ ꯐꯒꯅꯤ, ꯁꯥꯔ꯫ ꯊꯝꯃꯣ, ꯊꯝꯃꯣ꯫ ꯑꯃꯔꯣꯝꯗ ꯍꯣꯁꯄꯤꯇꯥꯜꯗ ꯊꯣꯏꯅꯨ ꯑꯃꯗꯤ ꯁꯅꯥ ꯂꯥꯛꯈꯤ꯫ ꯁꯅꯥ, ꯗꯥ ꯁꯟꯇꯣꯁꯇꯤ ꯂꯩꯕ ꯎꯗꯦ꯫ ꯀꯗꯥꯏꯗ ꯆꯠꯈ꯭ꯔꯖꯥꯠꯅꯣ? ꯀꯃꯥꯏ ꯇꯧꯅꯤ? ꯍꯣꯁꯄꯤꯇꯥꯜ ꯑꯁꯤ ꯃꯅꯨꯡꯗꯗꯤ ꯀꯃꯥꯏ ꯆꯪꯅꯤ? ꯉꯥꯏꯈꯣ, ꯃꯥ ꯂꯩꯕ꯭ꯔꯥ ꯌꯦꯡꯁꯤ꯫ ꯑꯩꯅ ꯐꯣꯟ ꯇꯧꯕꯅꯤ, ꯑꯗꯣ ꯐꯣꯟꯗ ꯅꯣꯠ ꯔꯤꯆꯦꯕꯜ ꯂꯩ꯫ ꯑꯦ, ꯗꯥ ꯁꯟꯇꯣꯁ ꯂꯥꯛꯑꯦ꯫ ꯁꯅꯥ, ꯅꯈꯣꯏꯅꯤ ꯂꯩꯔꯝꯃꯤ꯫ ꯍꯣꯏ, ꯗꯥ ꯁꯟꯇꯣꯁ꯫ ꯀꯗꯥꯏꯗ ꯆꯠꯄꯤꯔꯨꯕꯅꯣ? ꯊꯣꯏꯅꯨ, ꯃꯍꯥꯛꯀꯤ ꯃꯐꯤ ꯃꯔꯣꯜ ꯈꯔ ꯂꯧꯔꯨꯒꯦ ꯍꯥꯏꯗꯨꯅ ꯑꯩꯈꯣꯏꯒꯤ ꯄꯨꯂꯤꯁ ꯁ꯭ꯇꯦꯁꯟ ꯆꯠꯂꯨꯕꯅꯤ꯫ ꯃꯥꯒꯤ ꯒꯥꯔꯤꯁꯦ ꯃꯥꯅ ꯌꯥꯝꯅ ꯄꯥꯝꯖꯕ꯫ ꯀꯥꯗꯨꯗ ꯂꯩꯍꯧꯔꯤꯕ ꯃꯍꯥꯛꯀꯤ ꯃꯄꯣꯠ ꯃꯆꯩꯁꯤꯡ ꯑꯩ ꯑꯃꯠꯇ ꯌꯦꯡꯕ ꯉꯝꯗꯦ꯫ ꯉꯔꯥꯡ ꯑꯍꯤꯡꯁꯨ ꯍꯣꯁꯄꯤꯇꯥꯜ ꯑꯁꯤꯗ ꯅꯣꯡꯉꯥꯟꯈꯤꯕ ꯈꯪꯍꯧꯗꯦ꯫ ꯅꯍꯥꯟ ꯃꯈꯩ ꯂꯩꯃꯤꯟꯅꯔꯤꯕꯗꯣ ꯑꯩꯅ ꯀꯌꯥ ꯍꯦꯟꯅ ꯃꯍꯥꯛꯄꯨ ꯁꯤꯔꯤꯌꯁ ꯑꯣꯏꯔꯨꯗꯦ꯫ ꯔꯥꯍꯨꯜ ꯀꯅꯥꯅꯣ ꯍꯥꯏꯕꯁꯦ ꯃꯌꯦꯛ ꯁꯦꯡꯅ ꯈꯪꯉꯒ ꯂꯥꯛꯑꯕꯅꯤ꯫ ꯀꯩꯅꯣ ꯍꯥꯏꯁꯤꯕꯨ, ꯗꯥ ꯁꯟꯇꯣꯁ? ꯊꯣꯏꯅꯨ, ꯑꯉꯛꯄ ꯄꯥꯈꯣꯡꯅꯤ ꯃꯥꯅ ꯆꯜꯂꯤꯕꯁꯤ꯫ ꯃꯍꯥꯛꯀꯤ ꯇꯔꯪ ꯎꯄꯨꯗꯣ ꯍꯥꯏꯒꯠꯇꯨꯅ ꯌꯦꯡꯉꯨꯕꯗ, ꯑꯉꯥꯡ ꯑꯣꯏꯔꯤꯉꯩꯗ ꯃꯃꯥꯒ ꯃꯄꯥꯒ ꯃꯈꯣꯏ ꯑꯅꯤꯅ ꯀꯣꯟꯗꯨꯅ ꯀꯥꯞꯄ꯫ ꯌꯦꯡꯉꯨ꯫ ꯃꯁꯤꯒꯤ ꯃꯆꯨ ꯀꯣꯛꯊꯔꯕ ꯐꯣꯇꯣꯁꯤ ꯅꯠꯇꯅ ꯃꯍꯥꯛꯀꯤ ꯐꯣꯇꯣ ꯑꯃꯠꯇ ꯂꯩꯔꯝꯗꯦ꯫ ꯑꯗꯨꯒ ꯌꯦꯡꯉꯨ, ꯑꯍꯜ ꯑꯣꯏꯔꯕ ꯃꯀꯣꯏ ꯃꯔꯥꯡ ꯏꯆꯣꯝ ꯆꯣꯝꯂꯕꯁꯦ ꯃꯥꯕꯨ ꯄꯝꯂꯤꯕ ꯐꯣꯇꯣꯁꯤꯗ ꯌꯥꯎꯔꯤꯕ ꯃꯤꯁꯤꯒ ꯃꯁꯛ ꯃꯥꯟꯅꯩ꯫ ꯃꯁꯦ ꯃꯍꯥꯛꯀꯤ ꯑꯄꯣꯛꯄ ꯑꯣꯏꯔ ꯃꯥꯜꯂꯦ꯫ ꯑꯗꯨꯕꯨ ꯃꯍꯥꯛꯀꯤ ꯃꯃꯥꯒꯤ ꯃꯥꯏꯊꯣꯡꯒꯤ ꯁꯛꯇꯝꯁꯤ ꯃꯍꯥꯛꯅ ꯀꯣꯂꯣꯝꯅ ꯌꯦꯛꯁꯤꯜꯂꯒ ꯊꯝꯃꯤ꯫ ꯑꯗꯨꯅꯗꯤ ꯐꯣꯇꯣ ꯑꯁꯤꯗ ꯃꯍꯥꯛꯅ ꯀꯔꯤꯒꯨꯝꯕ ꯄꯥꯈꯣꯡ ꯑꯃꯗꯤ ꯆꯜꯂꯤ꯫ ꯀꯔꯤꯒꯤꯅꯣ ꯍꯥꯏꯗꯨꯅ ꯍꯥꯡꯗꯣꯛꯇꯨꯅ, ꯀꯔꯤꯒꯤꯅꯣ ꯍꯥꯏꯗꯨꯅ ꯈꯟꯈꯤ꯫ ꯇꯔꯪ ꯎꯄꯨꯗꯨꯗ ꯗꯥꯏꯔꯤ ꯑꯃ ꯌꯥꯎꯔꯝꯈꯤ꯫ ꯗꯥꯏꯔꯤ ꯑꯗꯨꯗ ꯇꯦꯟꯇꯛ ꯇꯦꯟꯇꯛꯅ ꯋꯥꯍꯩ ꯃꯆꯥ ꯑꯃꯃꯝ ꯏꯔꯝꯃꯤ꯫ ꯋꯥꯍꯩ ꯃꯆꯥꯁꯤꯡ ꯑꯁꯤ ꯄꯥꯔꯨꯕꯗ ꯑꯩꯒꯤ ꯃꯤꯠꯇꯒꯤ ꯄꯤꯁꯤ ꯈꯥꯡꯕ ꯌꯥꯈꯤꯗꯦ꯫ ꯗꯥ ꯁꯟꯇꯣꯁ, ꯀꯔꯤꯅꯣ? ꯃꯍꯥꯛꯀꯤ ꯗꯥꯏꯔꯤꯗꯨꯗ ꯀꯔꯤ ꯏꯔꯝꯒꯦ? ꯊꯣꯏꯅꯨ, ꯁꯤ ꯄꯥꯏꯁꯤꯜꯂꯣ꯫ ꯍꯣꯔꯦꯟ ꯌꯨꯝꯗ ꯅꯪꯁꯨ ꯑꯃꯨꯛꯇꯪ ꯄꯥꯔꯒ ꯌꯦꯡꯉꯨ꯫ ꯑꯗꯨꯒ ꯁꯤ ꯎꯕ꯭ꯔꯥ? ꯃꯁꯤꯅ ꯏꯟꯁꯨꯔꯦꯟꯁꯀꯤ ꯃꯍꯥꯛꯅ ꯌꯥꯎꯔꯝꯕ ꯃꯗꯨꯒꯤ ꯆꯦ ꯆꯥꯡꯅꯤ꯫ ꯑꯗꯨꯒ ꯆꯦꯁꯤ ꯎꯔꯨꯕꯗ ꯑꯃꯨꯛ ꯍꯦꯟꯅ ꯑꯩꯒꯤ ꯊꯃꯣꯏꯁꯤ ꯄꯨꯕ ꯌꯥꯈꯤꯗ꯭ꯔꯦ꯫ ꯀꯔꯤꯅꯣ ꯍꯥꯏꯕꯤꯔꯤꯁꯤꯕꯨ, ꯗꯥ ꯁꯟꯇꯣꯁ? ꯃꯄꯨꯝ ꯑꯣꯏꯅ ꯋꯥꯗꯨ ꯍꯥꯏꯕꯤꯌꯨ, ꯀꯩꯗꯧꯕꯒꯦ? ꯅꯆꯜꯒꯤ ꯊꯃꯣꯏꯁꯤ ꯄꯨꯕ ꯉꯝꯗ꯭ꯔꯦ꯫ ꯊꯣꯏꯅꯣ, ꯅꯪ ꯈꯪꯉꯤ, ꯄꯥꯟ ꯗꯨꯀꯥꯟ ꯐꯝꯕꯤ ꯏꯇꯩꯃ ꯀꯦꯊꯟ ꯅꯪ ꯈꯪꯉꯤꯗꯅ? ꯈꯪꯉꯤ꯫ ꯃꯥꯒ ꯀꯔꯤ ꯃꯔꯤ? ꯅꯠꯇꯦ, ꯊꯣꯏꯅꯣ꯫ ꯍꯧꯖꯤꯛꯇꯤ ꯅꯪꯅ ꯃꯍꯥꯛꯄꯨ ꯆꯤꯡꯅꯕ ꯇꯣꯛꯂꯣ, ꯀꯩꯗꯧꯕꯒꯦ? ꯗꯥ ꯁꯟꯇꯣꯁ, ꯈꯪꯅꯤꯡꯕꯅ ꯂꯥꯡꯇꯛꯅꯔꯦ꯫ ꯑꯃꯨꯛꯇ ꯍꯥꯏꯕꯤꯌꯨ, ꯀꯩꯗꯧꯕꯒꯦ? ꯀꯔꯤꯒꯨꯝꯕ ꯃꯍꯥꯛꯅ ꯐꯠꯇ ꯅꯨꯡꯗ ꯊꯣꯛꯇꯨꯅ ꯂꯩꯈꯤꯗꯕ ꯊꯣꯛꯂꯕꯗꯤ, ꯃꯍꯥꯛꯅ ꯌꯥꯎꯔꯤꯕ ꯂꯥꯏꯐ ꯏꯟꯁꯨꯔꯦꯟꯁꯀꯤ ꯄꯩꯁꯥ ꯄꯨꯝꯅꯃꯛꯇꯣ ꯏꯇꯩꯃ ꯀꯦꯊꯒꯤ ꯃꯃꯤꯡꯗ ꯄꯥꯜꯂꯝꯃꯤ꯫ ꯀꯔꯤꯅꯣ ꯍꯥꯏꯁꯤꯕꯨ, ꯗꯥ ꯁꯟꯇꯣꯁ? ꯑꯁꯦꯡꯕꯅꯤ꯫ ꯑꯗꯨꯗꯤ ꯀꯔꯤꯒꯤꯗꯃꯛ ꯃꯥꯅ ꯏꯅꯝꯃ ꯀꯦꯊꯒꯤ ꯃꯃꯤꯡ ꯄꯥꯜꯂꯤꯕ? ꯃꯗꯨꯒꯤ ꯋꯥꯔꯤꯁꯤꯡꯗꯣ ꯗꯥꯏꯔꯤ ꯑꯗꯨꯗ ꯂꯣꯏꯅ ꯌꯥꯎꯔꯕꯅꯤ꯫ ꯃꯍꯥꯛ ꯃꯃꯥ ꯃꯄꯥꯒꯤ ꯅꯥꯏꯇꯣꯝ ꯄꯣꯛꯄ ꯃꯆꯥꯅꯤ꯫ ꯃꯍꯥꯛꯅ ꯈꯪꯂꯛꯄꯗꯒꯤ ꯃꯍꯥꯛꯀꯤ ꯑꯄꯣꯛꯄ ꯃꯄꯥꯅ ꯌꯨ ꯊꯛꯇꯨꯅ ꯂꯩꯔꯝꯃꯤ꯫ ꯃꯃꯥꯅ ꯀꯩꯊꯦꯜꯒꯤ ꯃꯆꯦ ꯑꯃꯗ ꯀ꯭ꯋꯥ ꯌꯣꯜꯂꯝꯃꯤ꯫ ꯊꯣꯏꯅꯨ, ꯍꯧꯖꯤꯛꯀꯤ ꯃꯇꯝꯗ ꯅꯨꯄꯤ ꯑꯃꯅ ꯀ꯭ꯋꯥ ꯌꯣꯟꯕ ꯍꯥꯏꯕꯁꯦ ꯂꯩꯖꯗꯕꯒꯤ, ꯂꯥꯏꯔꯕꯒꯤ, ꯍꯤꯡꯅꯕꯒꯤ ꯀ꯭ꯋꯥ ꯌꯣꯜꯂꯤꯕꯅꯤ ꯍꯥꯏꯅ ꯈꯟꯗꯕ ꯀꯌꯥ ꯃꯔꯨꯝ ꯂꯩ꯫ ꯃꯁꯤꯗꯒꯤ ꯃꯃꯥꯅ ꯀ꯭ꯋꯥ ꯌꯣꯟꯕꯗꯨꯗ ꯃꯤ ꯀꯌꯥ ꯃꯔꯨꯝ ꯑꯣꯝꯁꯤꯟꯗꯨꯅ ꯄꯣꯠ ꯆꯩ ꯂꯩꯈꯤ꯫ ꯃꯁꯛ ꯃꯇꯧ ꯐꯖꯔꯕ ꯃꯃꯥꯒꯤ ꯃꯑꯣꯡ ꯃꯇꯧ ꯑꯗꯨꯗ ꯀ꯭ꯋꯥ ꯆꯥꯕꯒꯤ ꯅꯃꯥꯗ ꯃꯃꯥꯒꯤ ꯃꯅꯥꯛꯇ ꯂꯥꯛꯇꯨꯅ ꯏꯔꯥꯡ ꯇꯧꯕ ꯍꯧꯈꯤ꯫ ꯑꯗꯨꯕꯨ ꯃꯃꯥꯅꯗꯤ ꯃꯗꯨꯒꯤ ꯋꯥꯈꯜ ꯈꯜꯂꯨꯗꯅ ꯄꯣꯠ ꯁꯤꯠꯂꯒ ꯂꯣꯏꯔꯦ ꯈꯟꯗꯨꯅ ꯀ꯭ꯋꯥ ꯌꯣꯟꯗꯨꯅ ꯂꯩꯈꯤ꯫ ꯑꯗꯨꯕꯨ ꯊꯣꯏꯅꯨ, ꯑꯗꯨꯕꯨ ꯊꯣꯏꯅꯨ, ꯂꯩꯀꯥꯏꯒꯤ ꯃꯤꯌꯥꯝꯅ ꯃꯃꯤꯠ ꯅꯥꯕꯗꯒꯤ ꯈꯔ ꯇꯣꯏꯅ ꯂꯣꯏꯅꯕ ꯃꯤꯑꯣꯏ ꯑꯃꯒ ꯃꯃꯥꯒ ꯀꯩꯅꯥ ꯀꯠꯇꯨꯅ ꯃꯃꯥꯕꯨ ꯑꯇꯣꯞꯄ ꯂꯝꯂꯥꯟꯕ ꯑꯃꯅ ꯄꯨꯗꯨꯅ ꯆꯠꯈꯤ꯫ ꯎꯄꯥꯏ ꯂꯩꯇꯗꯨꯅ ꯑꯩꯒꯤ ꯏꯇꯥꯎꯅ ꯌꯥꯝꯅ ꯋꯥꯅ ꯈꯥꯡꯉꯛꯈꯤ꯫ ꯌꯨꯇ ꯉꯥꯎꯗꯨꯅ ꯂꯩꯔꯕ ꯃꯍꯥꯛꯀꯤ ꯃꯄꯥꯗꯤ ꯊꯧꯗꯣꯛ ꯑꯗꯨꯒꯤ ꯃꯇꯨꯡꯗꯒꯤ ꯌꯨ ꯊꯛꯄ ꯍꯦꯟꯖꯤꯜꯂꯛꯈꯤ ꯑꯃꯗꯤ ꯃꯗꯨꯅ ꯂꯥꯏꯃꯟ ꯑꯣꯏꯔꯒ ꯇꯥꯏꯕꯪ ꯊꯥꯗꯣꯛꯇꯨꯅ ꯆꯠꯈꯤ꯫ ꯑꯗꯨꯕꯨ ꯔꯥꯍꯨꯜ, ꯃꯍꯥꯛꯀꯤꯅꯤ ꯍꯥꯏꯕꯗ ꯀꯅꯥꯁꯨ ꯂꯩꯇꯦ꯫ ꯆꯥꯎꯔꯕ ꯌꯨꯝꯗꯣꯡꯄꯣꯛ ꯑꯗꯨꯗ ꯃꯊꯟꯇ ꯂꯩꯕ ꯇꯥꯈꯤ꯫ ꯀꯩꯔꯣꯏ ꯂꯩꯀꯥꯏꯒꯤ ꯃꯤꯑꯣꯏꯁꯤꯡꯅ ꯑꯉꯝ ꯑꯉꯝꯕ, ꯑꯔꯩ ꯑꯔꯩꯕ ꯈꯥꯏꯅꯗꯨꯅ ꯃꯍꯥꯛ ꯃꯕꯨꯛ ꯊꯝꯈꯤ꯫ ꯌꯥꯝ ꯉꯟꯅ ꯃꯍꯥꯛ ꯃꯤꯒꯤ ꯊꯕꯛ ꯁꯨꯕ ꯆꯠꯂꯛꯈꯤ꯫ ꯃꯍꯩ ꯃꯁꯤꯡ ꯈꯔꯇꯕꯨ ꯍꯩꯔꯗꯤ ꯍꯥꯏꯗꯨꯅ ꯁꯔꯀꯥꯔꯒꯤ ꯁ꯭ꯀꯨꯜ ꯑꯃꯗꯒꯤ ꯌꯥꯝꯅ ꯋꯥꯅ ꯃꯦꯇ꯭ꯔꯤꯛ ꯄꯥꯁ ꯇꯧꯈꯤ꯫ ꯃꯍꯥꯛꯀꯤ ꯃꯃꯥ ꯑꯗꯨꯁꯨ ꯅꯣꯡꯃꯈꯛꯇꯤ ꯃꯥꯒꯤ ꯃꯅꯥꯛꯇ ꯂꯥꯛꯑꯝꯃꯤ꯫ ꯃꯃꯥ ꯂꯥꯛꯄ ꯑꯗꯨꯗ ꯃꯍꯥꯛ ꯊꯣꯛꯂꯛꯑꯣ ꯍꯥꯏꯕ ꯌꯥꯈꯤꯗꯦ꯫ ꯅꯨꯃꯤꯠ ꯑꯗꯨꯗꯒꯤ ꯃꯃꯥꯁꯨ ꯑꯗꯨꯃꯛ ꯂꯥꯛꯈꯤꯗ꯭ꯔ ꯃꯥꯜꯂꯦ꯫ ꯃꯍꯥꯛꯀꯤ ꯃꯑꯣꯡ ꯃꯇꯧ ꯑꯗꯨꯗꯒꯤ ꯀꯩꯔꯣꯜ ꯂꯩꯀꯥꯏꯒꯤ ꯃꯤꯑꯣꯏꯁꯤꯡꯅ ꯄꯨꯂꯤꯁ ꯂꯧꯒꯅꯤ ꯇꯥꯕꯗ ꯃꯈꯣꯏꯒꯤ ꯂꯝꯗꯝ ꯑꯗꯨꯒꯤ MLAꯅ ꯃꯍꯥꯛꯄꯨ ꯂꯨꯄꯥ ꯑꯃꯠꯇ ꯂꯧꯗꯅ ꯄꯨꯂꯤꯁꯀꯤ ꯊꯕꯛ ꯑꯁꯤ ꯍꯥꯞꯄꯤꯔꯛꯈꯤꯕꯅꯤ꯫ ꯊꯣꯏꯅꯨ, ꯉꯁꯤ ꯃꯥꯅ ꯀꯦꯊꯕꯤꯒꯤ ꯗꯨꯀꯥꯟꯗ ꯆꯪꯂꯤꯕꯗꯨ ꯑꯇꯩ ꯑꯃꯠꯇ ꯅꯠꯇꯦ꯫ ꯗꯥꯏꯔꯤ ꯑꯗꯨꯗ ꯄꯥꯔꯒ ꯅꯪ ꯄꯨꯝꯅꯃꯛ ꯈꯪꯒꯅꯤ꯫ ꯏꯇꯩꯃ ꯀꯦꯊꯕꯤꯒꯤ ꯗꯨꯀꯥꯟꯗ ꯃꯤ ꯑꯇꯩ ꯆꯪꯗꯅꯕ ꯃꯍꯥꯛꯅ ꯏꯔꯥꯡ ꯇꯧꯁꯤꯟꯈꯤ꯫ ꯑꯗꯨꯒ ꯏꯇꯩꯃ ꯀꯦꯊꯕꯤꯒꯤ ꯗꯨꯀꯥꯟꯗ ꯃꯍꯥꯛꯅ ꯃꯇꯦꯡ ꯄꯥꯡꯈꯤꯕ ꯁꯦꯟꯐꯝ ꯄꯨꯝꯅꯃꯛ ꯗꯥꯏꯔꯤ ꯑꯗꯨꯗ ꯂꯣꯏꯅ ꯏꯗꯨꯅ ꯊꯝꯕꯅꯤ꯫ ꯏꯇꯩꯃ ꯀꯦꯊꯕꯤꯒꯤ ꯏꯃꯨꯡꯗ ꯎꯔꯤꯕ ꯃꯑꯣꯡꯗꯣ ꯃꯍꯥꯛꯀꯤ ꯑꯉꯥꯡ ꯑꯣꯏꯔꯤꯉꯩꯗ ꯎꯈꯤꯕ ꯃꯑꯣꯡꯗꯨꯒ ꯆꯞ ꯃꯥꯟꯅꯩ꯫ ꯏꯇꯩꯃ ꯀꯦꯊꯕꯤꯅ ꯑꯇꯣꯞꯄꯗ ꯌꯨꯝ ꯄꯥꯟꯈ꯭ꯔꯕꯗꯤ ꯑꯉꯥꯡ ꯑꯅꯤꯗꯨꯅ ꯀꯔꯤ ꯑꯣꯏꯍꯧꯒꯅꯤ? ꯃꯍꯥꯛꯀꯤ ꯃꯄꯨꯔꯣꯏꯕ ꯌꯨ ꯉꯥꯎꯕꯗꯨꯅ ꯀꯔꯤ ꯑꯣꯏꯍꯧꯒꯅꯤ? ꯃꯍꯥꯛ ꯌꯥꯝꯅ ꯋꯥꯖꯩ꯫ ꯃꯁꯤ ꯈꯛꯇꯒꯤ ꯑꯣꯏꯔꯝꯃꯤ꯫ ꯑꯇꯣꯞꯄ ꯃꯍꯥꯛꯀꯤ ꯋꯥꯈꯜ ꯑꯃꯠꯇ ꯂꯩꯔꯝꯗꯦ꯫ ꯑꯗꯨꯕꯨ ꯃꯍꯥꯛꯅ ꯊꯕꯛ ꯑꯁꯤ ꯏꯆꯝ ꯆꯝꯅ ꯇꯧꯕꯗꯤ ꯌꯥꯔꯔꯣꯏ ꯍꯥꯏꯗꯨꯅ ꯏꯇꯩꯃ ꯀꯦꯊꯕꯤꯗ ꯏꯔꯥꯡ ꯂꯥꯡꯁꯤꯟꯅꯔꯒ ꯃꯍꯥꯛꯅ ꯊꯕꯛꯁꯤꯡꯁꯤ ꯇꯧꯍꯜꯂꯝꯃꯤ꯫ ꯑꯗꯨꯒ ꯂꯣꯟ ꯄꯤꯒꯗꯕꯅꯤ ꯍꯥꯏꯗꯨꯅ ꯅꯝꯗꯨꯅ ꯁꯣꯏ ꯇꯧꯍꯜꯂꯒ ꯃꯍꯥꯛꯀꯤ ꯏꯟꯁꯨꯔꯦꯟꯁꯀꯤ ꯆꯦ ꯑꯁꯤꯗ ꯏꯇꯩꯃ ꯀꯦꯊꯕꯤꯒꯤ ꯅꯣꯃꯤꯅꯤ ꯑꯣꯏꯕꯒꯤ ꯁꯥꯏꯟꯗꯣ ꯃꯍꯥꯛꯅ ꯃꯐꯝ ꯑꯁꯤꯗ ꯇꯧꯍꯜꯂꯝꯂꯤꯕꯅꯤ꯫ ꯗꯥ ꯁꯟꯇꯣꯁ, ꯑꯩ ꯇꯥꯕ ꯉꯝꯗ꯭ꯔꯦ꯫ ꯔꯥꯍꯨꯜꯕꯨ ꯑꯩꯈꯣꯏꯅ ꯌꯥꯝꯅ ꯂꯥꯟꯅ ꯎꯔꯨꯔꯦ꯫ ꯑꯗꯨꯕꯨ ꯗꯥ ꯁꯟꯇꯣꯁ, ꯍꯧꯖꯤꯛꯄꯨ ꯃꯍꯥꯛꯄꯨ ꯍꯥꯟꯅꯒꯤ ꯄꯨꯟꯁꯤꯗ ꯍꯜꯂꯛꯄ ꯉꯝꯈꯤꯗ꯭ꯔꯦ꯫ ꯊꯣꯏꯅꯨ, ꯌꯦꯡꯕ ꯇꯥꯕꯅꯤ꯫ ꯀꯔꯤꯒꯨꯝꯕ ꯇꯥꯏꯕꯪ ꯃꯄꯨꯅ ꯋꯥꯗꯨꯅꯇ ꯂꯩꯔꯕ ꯃꯍꯥꯛꯀꯤ ꯄꯨꯟꯁꯤꯕꯨ ꯃꯤꯅꯣꯛ ꯑꯃꯇꯪ ꯅꯣꯛꯍꯟꯕ ꯄꯥꯝꯂꯕꯗꯤ, ꯁꯣꯏꯗꯅ ꯃꯍꯥꯛ ꯍꯥꯟꯅꯒꯨꯝꯅ ꯂꯥꯛꯄꯁꯨ ꯌꯥꯏ꯫ ꯑꯗꯨꯗꯤ ꯑꯩꯈꯣꯏ ꯃꯅꯨꯡꯗ ꯆꯪꯁꯤꯟꯁꯤ꯫ ꯍꯤꯗꯥꯛ ꯂꯥꯡꯊꯛꯀꯤ, ꯑꯗꯨꯒ ꯄꯩꯁꯥ ꯈꯔꯁꯨ ꯊꯤꯒꯗꯕꯅꯤ꯫ ꯍꯣꯏ, ꯗꯥ ꯁꯟꯇꯣꯁ꯫ ꯂꯥꯛꯑꯣ, ꯁꯅꯥ, ꯆꯪꯉꯁꯤ ꯂꯥꯛꯑꯣ꯫ ꯍꯣꯏ, ꯗꯥ ꯁꯟꯇꯣꯁ, ꯆꯪꯉꯁꯤ ꯂꯥꯛꯑꯣ꯫ ꯀꯔꯤ? ꯀꯔꯤ? ꯑꯩꯒꯤ ꯏꯆꯥ ꯑꯇꯣꯝꯕ ꯐꯥꯈ꯭ꯔꯕ? ꯑꯗꯨꯗꯤ ꯑꯩ ꯀꯔꯤ ꯇꯧꯕ ꯇꯥꯏ? ꯑꯩ ꯀꯔꯤ ꯇꯧꯕ ꯇꯥꯏ? ꯁꯦꯈꯔ! ꯁꯦꯈꯔ! ꯁꯥꯔ꯫ ꯀꯌꯥꯝ ꯀꯨꯏꯔꯦ ꯂꯥꯛꯄ? ꯁꯥꯔ, ꯉꯥꯏꯍꯥꯛ ꯑꯣꯏꯖꯔꯦ꯫ ꯀꯦꯁ ꯑꯁꯤꯒꯤ ꯃꯇꯥꯡꯗ ꯍꯧꯖꯤꯛ ꯀꯔꯝ ꯀꯔꯝꯕ ꯂꯝꯕꯤ ꯂꯩꯔꯤ? ꯁꯥꯔ, ꯊꯣꯏꯗꯣꯛꯄ ꯋꯥꯅꯤꯡꯉꯥꯏ ꯂꯩꯇꯦ꯫ ꯑꯁꯤꯒꯤ ꯐꯅꯕ ꯑꯩ ꯂꯣꯏꯅ ꯁꯤꯟꯖꯔꯕꯅꯤ꯫ ꯀꯦꯁ ꯑꯁꯤꯗ ꯁꯥꯔꯕꯨ ꯆꯦꯟꯅꯗꯅꯕꯒꯤ ꯃꯔꯝ ꯄꯨꯝꯅꯃꯛꯇꯨ ꯑꯩꯅ ꯂꯣꯏꯅ ꯁꯤꯟꯖꯔꯕꯅꯤ꯫ ꯑꯇꯣꯝꯕꯒꯤ ꯂꯩꯐꯝ ꯆꯥꯐꯝ ꯄꯨꯝꯅꯃꯛꯇ ꯑꯥꯏꯟꯅ ꯌꯥꯗꯕ ꯃꯑꯣꯡꯗ ꯄꯣꯠꯂꯝ ꯀꯌꯥ ꯊꯝꯖꯤꯜꯂꯨ꯫ ꯑꯗꯨꯒ ꯑꯩꯒ ꯃꯥꯒ ꯂꯟ ꯊꯨꯝ ꯁꯦꯠꯇꯣꯛꯅꯕꯒꯤ ꯆꯦꯗꯣ ꯁꯦꯝ ꯁꯥꯗꯨꯅ ꯊꯝꯃꯨ꯫ ꯃꯥꯒ ꯑꯩꯒ ꯂꯣꯏꯅꯈꯤꯗꯕ ꯀꯨꯏꯔꯦ꯫ ꯂꯟ ꯊꯨꯝ ꯑꯁꯤꯒꯤ ꯍꯥꯛꯇꯛꯇꯒꯤ ꯃꯥꯒ ꯑꯩꯒ ꯁꯦꯠꯅꯈꯤꯕ ꯀꯨꯏꯔꯦ ꯍꯥꯏꯗꯨꯅ ꯑꯣꯟꯈꯠꯇꯨꯅ ꯀꯦꯁ ꯑꯃ ꯄꯥꯅꯕ ꯍꯣꯠꯅꯧ꯫ ꯁꯥꯔ, ꯃꯗꯨꯃꯛ ꯂꯣꯏꯅ ꯁꯤꯟꯖꯔꯕꯅꯤ꯫ ꯆꯦ ꯆꯥꯡꯗꯨ ꯁꯤꯗ ꯂꯣꯏ ꯂꯩꯖꯔꯦ꯫ ꯀꯔꯤꯝꯇ ꯋꯥꯕꯤꯔꯨꯔꯅꯨ꯫ ꯃꯁꯤ ꯄꯨꯝꯅꯃꯛꯁꯤ ꯃꯍꯥꯛꯅ ꯃꯍꯥꯛꯀꯤ ꯕꯕꯥꯆꯧꯒꯤ ꯃꯤꯡꯆꯠ ꯊꯤꯅꯕ ꯇꯧꯕꯅꯤ ꯍꯥꯏꯗꯨꯅ ꯍꯦꯛꯇ ꯑꯣꯟꯊꯣꯛꯀꯗꯧꯔꯤꯕꯅꯤ꯫ ꯑꯗꯨꯕꯨ ꯑꯃꯔꯣꯝꯗ ꯏꯆꯥꯅꯤ꯫ ꯄꯨꯝꯅꯃꯛ ꯑꯁꯦ ꯍꯥꯏꯖꯤꯟ ꯇꯧꯁꯤꯟꯅꯒꯗꯧꯔꯤꯕꯅꯤ꯫ ꯑꯁꯦꯡꯕꯗꯤ ꯏꯄꯥ ꯏꯆꯥꯒꯤ ꯃꯔꯤ ꯌꯥꯝꯅ ꯐꯩ꯫ ꯑꯗꯨ ꯑꯣꯏꯔꯕꯗꯤ ꯏꯟꯁꯄꯦꯛꯇꯔ ꯇꯌꯥꯏ, ꯅꯪ ꯑꯃꯨꯛ ꯊꯣꯔꯛꯂꯒꯅꯤ꯫ ꯅꯪ ꯑꯃꯨꯛ ꯊꯣꯔꯛꯄ ꯃꯇꯝꯗ ꯍꯟꯗꯛꯇꯤ ꯙꯅꯟꯖꯌ ꯑꯩꯒꯤ ꯈꯨꯠꯇ ꯅꯪꯒꯤ ꯄꯨꯟꯁꯤ ꯂꯣꯏꯕ ꯇꯥꯔꯦꯗꯣ꯫ ꯇꯌꯥꯏ! ꯇꯌꯥꯏ! ꯂꯥꯛꯂꯦ, ꯂꯥꯛꯂꯦ꯫